Hello again. Today we're gonna deal on your chapter called Our Environment, which is the fifth chapter of your subject biology. So, in this chapter, we're gonna know about the importance of our environment and why are we gonna learn about our environment. So, ꯑꯩꯈꯣꯏꯅ ꯑꯍꯥꯟꯕꯗ ꯏꯟꯚꯥꯏꯔꯟꯃꯦꯟꯁꯦ ꯏꯆꯝ ꯆꯝꯕ ꯋꯥꯍꯩꯗꯀꯣ, environment is simply or literally it is just our surrounding. ꯑꯩꯈꯣꯏ ꯁꯔꯥꯎꯟꯗꯤꯡꯗ ꯂꯩꯔꯤꯕ ꯀꯣ, ꯑꯀꯣꯏꯕꯗ ꯂꯩꯔꯤꯕ ꯑꯩꯈꯣꯏ ꯀꯝꯄꯣꯅꯦꯟꯁ ꯃꯌꯥꯝꯁꯦ ꯑꯩꯈꯣꯏꯅ ꯑꯩꯈꯣꯏꯒꯤ ꯏꯟꯚꯥꯏꯔꯟꯃꯦꯟꯠꯅ ꯍꯥꯏꯒꯅꯦꯕ꯫ ꯏꯟꯚꯥꯏꯔꯟꯃꯦꯟꯠ ꯑꯁꯤꯗ it consists of two components ꯀꯣ, mainly, that is abiotic and biotic environment. Abiotic environment ꯍꯥꯏꯔꯒꯗꯤ ꯑꯩꯈꯣꯏꯒꯤ ꯅꯣꯟ ꯂꯤꯚꯤꯡ ꯀꯝꯄꯣꯅꯦꯟꯁ ꯀꯣ, ꯑꯩꯈꯣꯏꯅ ꯎꯔꯤꯕ ꯋꯥꯇꯔ, ꯂꯦꯟ ꯀꯣ, ꯑꯗꯒꯤ ꯍꯤꯜꯁ, ꯁꯤꯒꯤ ꯃꯌꯥꯝꯁꯦ, ꯁꯤ ꯄꯨꯝꯅꯃꯛꯁꯦ ꯑꯩꯈꯣꯏꯅ ꯑꯦꯕꯥꯏꯑꯣꯇꯤꯛꯇ ꯆꯤꯡꯉꯒꯅꯦꯕ, or you can say physical environment ꯀꯣ꯫ ꯑꯗꯨꯒ ꯑꯃꯔꯣꯝꯗꯅ ꯍꯧꯖꯤꯛꯀꯤ we have got the biotic environment, biotic component, I mean biotic componentꯁꯦ ꯀꯩ ꯆꯤꯡꯉꯤ ꯍꯥꯏꯔꯀꯥꯟꯗ, they consist of living ꯀꯣ, ꯂꯤꯚꯤꯡ ꯕꯤꯡꯁ, ꯑꯍꯤꯡꯕ ꯑꯩꯈꯣꯏꯅ ꯖꯤꯕ ꯎꯔꯤ ꯃꯌꯥꯝꯁꯦ, ꯃꯁꯤꯁꯦ ꯑꯩꯈꯣꯏꯅ biotic component of the environment ꯍꯥꯏꯒꯅꯤꯕ꯫ We have got the plants ꯀꯣ, different animals ꯅꯠꯇ꯭ꯔꯥ? ꯁꯤꯒꯨꯝꯕ ꯃꯌꯥꯝꯁꯦ ꯑꯩꯈꯣꯏꯅ biotic component of the environment ꯍꯥꯏꯅ ꯍꯥꯏꯔꯒꯅꯤꯕ꯫ So ꯑꯩꯈꯣꯏꯅ ꯏꯟꯚꯥꯏꯔꯟꯃꯦꯟꯠꯁꯤꯗ we or the living being depend on the physical component for our survival and for comfort. ꯑꯩꯈꯣꯏ ꯍꯤꯡꯅꯕꯒꯤꯗꯃꯛꯇ, ꯑꯗꯒꯤ ꯑꯩꯈꯣꯏꯅ ꯍꯤꯡꯕꯁꯤꯗ ꯑꯩꯈꯣꯏ ꯀꯝꯐꯔꯠ ꯃꯌꯥꯝꯁꯦ ꯑꯩꯈꯣꯏꯒꯤ ꯐꯤꯖꯤꯀꯦꯜ ꯏꯟꯚꯥꯏꯔꯟꯃꯦꯟꯠꯁꯤꯡꯁꯤꯅ ꯄꯤꯔꯤꯅꯦꯕ, ꯍꯥꯏꯕꯗꯤ ꯅꯣꯟ ꯂꯤꯚꯤꯡ ꯀꯝꯄꯣꯅꯦꯟꯠ ꯃꯌꯥꯝꯁꯤꯅ ꯄꯤꯔꯤꯕꯅꯦꯕ꯫ ꯑꯗꯨꯅ ꯑꯩꯈꯣꯏꯒꯤ living component is dependent on the non-living component. So there is an interaction between the biotic and abiotic component of the environment. So let's focus on why do we need to learn about our environment. ꯑꯩꯈꯣꯏ ꯏꯟꯚꯥꯏꯔꯟꯃꯦꯟꯠ ꯃꯔꯝꯗ ꯁꯤ ꯇꯝꯃꯤꯁꯦ, ꯅꯣꯏꯒꯤ ꯁꯦꯂꯦꯕꯁ ꯌꯥꯎꯔꯛꯏꯁꯦ ꯀꯔꯤꯒꯤꯅꯣꯕꯀꯣ? ꯀꯩꯒꯤꯅꯣ ꯍꯥꯏꯕꯗꯤ ꯍꯧꯖꯤꯛꯁꯦ we are having a huge problem ꯀꯣ in the environment nowadays because of the pressures given by the human activities ꯅꯠꯇ꯭ꯔꯥ? ꯁꯤꯒꯨꯝꯕ ꯃꯌꯥꯝꯁꯦ ꯑꯩꯈꯣꯏꯅ ꯈꯪꯅꯕꯒꯤꯗꯃꯛꯇ ꯀꯣ, ꯑꯗꯒꯤ to save our environment ꯅꯠꯇ꯭ꯔꯥ, ꯁꯤ ꯃꯌꯥꯝꯁꯦ ꯇꯧꯅꯕꯒꯤꯗꯃꯛꯇ we are going to learn about the environment and to stop the harmful activities that we are doing on our environment ꯀꯣ꯫ ꯁꯤꯒꯨꯝꯕ ꯃꯌꯥꯝꯁꯦ ꯑꯩꯈꯣꯏꯅ ꯀꯟꯇ꯭ꯔꯣꯜ ꯇꯧꯅꯕꯒꯤꯗꯃꯛꯇ ꯇꯝꯃꯤꯕꯅꯤ, ꯅꯈꯣꯏꯗ ꯈꯪꯅꯕꯀꯣ, ꯑꯩꯈꯣꯏ ꯑꯀꯣꯏꯕꯗ ꯀꯔꯤ ꯀꯔꯤ ꯊꯣꯛꯂꯤ ꯍꯥꯏꯕꯁꯦ ꯈꯪꯅꯕꯒꯤꯗꯃꯛꯇ꯫ So the first ꯀꯣ, ꯑꯩꯅ ꯍꯥꯞꯄꯁꯦ, the growth of human population increases in demand for food, water, shelter, electricity, roads, automobile ꯀꯣ, and numerous other commodities. ꯑꯩꯈꯣꯏꯅ ꯍ꯭ꯌꯨꯃꯦꯟ ꯒ꯭ꯔꯣꯊ ꯀꯣ, ꯃꯤꯒꯤ ꯃꯁꯤꯡꯁꯦ ꯁꯨꯝ ꯁꯨꯝ ꯍꯦꯟꯒꯠꯂꯛꯄꯁꯤꯅ ꯃꯔꯝ ꯑꯣꯏꯗꯨꯅ there is an increase in demand for food, water, shelter and even electricity, roads ꯀꯣ꯫ ꯑꯩꯈꯣꯏꯅ ꯁꯥꯔꯤꯕ ꯕꯤꯜꯗꯤꯡ ꯁꯥꯔꯤꯕ, ꯑꯗꯒꯤ ꯔꯣꯗ ꯀꯟꯁꯇ꯭ꯔꯛꯁꯟ ꯇꯧꯔꯤꯕ, ꯏꯚꯟ ꯗꯥꯝ ꯁꯥꯔꯤꯕ ꯀꯣ, ꯗꯤꯕꯂꯞꯃꯦꯟꯒꯤ ꯃꯇꯨꯡ ꯏꯟꯅ, ꯆꯥꯎꯈꯠꯂꯛꯄꯒꯤ ꯃꯇꯨꯡ ꯏꯟꯅ ꯑꯩꯈꯣꯏꯅ ꯕꯤꯜꯗꯤꯡ ꯑꯣꯏꯔꯣ, ꯑꯗꯒꯤ ꯑꯩꯈꯣꯏꯅ destruction created by the increase in population ꯀꯣ, ꯁꯤ ꯃꯌꯥꯝꯁꯤꯅ ꯃꯔꯝ ꯑꯣꯏꯗꯨꯅ ꯏꯟꯚꯥꯏꯔꯟꯃꯦꯟꯇ ꯁꯣꯛꯂꯤꯕ, we are giving pressure on the environment ꯀꯣ꯫ ꯁꯤꯒꯤ ꯃꯇꯥꯡꯁꯤꯗꯅꯦ ꯑꯩꯈꯣꯏꯅ ꯅꯩꯅꯗꯣꯏꯁꯦ꯫ ꯁꯣ this ꯗꯤꯃꯥꯟ, ꯍꯧꯖꯤꯛꯀꯤ ꯍꯥꯏꯔꯤꯕ ꯑꯩꯈꯣꯏꯅ ꯏꯟꯚꯥꯏꯔꯟꯃꯦꯟꯇ ꯄꯤꯔꯤꯕ ꯄ꯭ꯔꯦꯁꯔ ꯃꯌꯥꯝꯁꯤꯅ ꯃꯔꯝ ꯑꯣꯏꯗꯅ ꯀꯣ, ꯑꯩꯈꯣꯏꯒꯤ ꯂꯩꯖꯔꯝꯃꯤꯕ ꯑꯩꯈꯣꯏ ꯅꯦꯆꯔꯦꯜ ꯔꯤꯁꯣꯔꯁꯦꯁ, ꯍꯥꯏꯕꯗꯤ ꯑꯩꯈꯣꯏꯒꯤ ꯂꯦꯟ ꯔꯤꯁꯣꯔꯁ ꯑꯣꯏꯕ ꯌꯥꯏ, ꯑꯗꯩ ꯋꯥꯇꯔ ꯔꯤꯁꯣꯔꯁ ꯑꯣꯏꯕ ꯌꯥꯏꯀꯣ, ꯑꯗꯒꯤ ꯐꯣꯔꯦꯁ ꯔꯤꯁꯣꯔꯁ ꯑꯣꯏꯕ ꯌꯥꯏ, ꯃꯈꯣꯏ ꯃꯌꯥꯝꯁꯤꯗ ꯑꯟꯗꯤꯖꯥꯏꯔꯦꯕꯜ ꯆꯦꯟꯖ ꯑꯃ ꯄꯤꯌꯦꯕ, ꯆꯦꯟꯖ ꯑꯃ ꯂꯥꯛꯍꯜꯂꯦꯕ, ꯍꯥꯏꯗꯤ ꯊꯣꯛꯍꯟꯅꯤꯡꯗꯕ ꯀꯣ, ꯆꯦꯟꯖ ꯑꯃ ꯂꯥꯛꯍꯜꯂꯦꯕ in their physical, chemical and biological characteristics of our environment. ꯑꯩꯈꯣꯏꯅ ꯍꯧꯖꯤꯛ ꯂꯩꯔꯤꯕ ꯀꯣ, ꯅꯣꯏ ꯇꯥꯔꯝꯃꯅꯤ ꯑꯗꯨꯝ, global warming, green house effect ꯀꯥꯏꯅ ꯂꯩꯔꯤꯕ, ꯑꯗꯒꯤ ꯀ꯭ꯂꯥꯏꯃꯦꯇꯤꯛ ꯆꯦꯟꯖ ꯃꯌꯥꯝ ꯑꯃ ꯊꯦꯡꯅꯔꯤꯕ ꯅꯠꯇ꯭ꯔꯥ? ꯁꯤꯒꯨꯝꯕ ꯃꯌꯥꯝꯁꯦ, these are due to our human activities indirectly ꯀꯣ꯫ ꯑꯩꯈꯣꯏꯅ ꯇꯞꯅ ꯇꯞꯅ ꯃꯉꯣꯟꯗ, ꯍꯥꯏꯗꯤ ꯏꯟꯚꯥꯏꯔꯟꯃꯦꯟꯁꯤꯗ ꯄꯤꯔꯤꯕ ꯄ꯭ꯔꯦꯁꯔ ꯃꯌꯥꯝꯁꯤꯅ ꯑꯣꯏꯍꯜꯂꯛꯄ ꯀꯣ, ꯆꯦꯟꯖꯦꯁ, ꯑꯟꯗꯤꯖꯥꯏꯔꯦꯕꯜ ꯆꯦꯟꯖꯦꯁ ꯃꯌꯥꯝ ꯑꯃꯅꯦꯕꯀꯣ꯫ ꯑꯗꯨꯅ ꯗꯤꯌꯔꯐꯣꯔ ꯑꯩꯈꯣꯏꯅ ꯍꯧꯖꯤꯛ ꯆꯠꯀꯗꯧꯕ ꯇꯥꯏ, ꯑꯩꯈꯣꯏꯅ ꯆꯦꯛ ꯇꯧꯕ ꯇꯥꯏꯌꯦꯕ, ꯗ ꯗꯤꯒ꯭ꯔꯦꯗꯦꯁꯟ ꯑꯦꯟ ꯗꯤꯄ꯭ꯂꯤꯁꯟ ꯀꯣ, ꯃꯥꯡꯊꯔꯛꯏꯕ, ꯀꯥꯏꯊꯔꯛꯏꯕ ꯑꯩꯈꯣꯏ ꯅꯦꯆꯔꯦꯜ ꯔꯤꯁꯣꯔꯁꯦꯁ ꯃꯌꯥꯝꯁꯤꯗ ꯃꯥꯡꯊꯔꯤꯕ, ꯀꯥꯏꯊꯔꯛꯏꯕ ꯃꯌꯥꯝꯁꯦ ꯑꯩꯈꯣꯏꯅ ꯍꯧꯖꯤꯛꯇꯤ we need to check ꯀꯣ, ꯑꯩꯈꯣꯏꯅ ꯇꯧꯔꯤꯕ ꯊꯕꯛꯁꯤꯡꯁꯦ ꯑꯩꯈꯣꯏꯅ ꯆꯦꯛ ꯇꯧꯕ ꯗꯔꯀꯥꯔ ꯇꯥꯏꯌꯦꯕ꯫ ꯍꯥꯏꯗꯤ ꯁꯤꯅ ꯀꯌꯥꯃꯨꯛ ꯁꯣꯛꯀꯗꯒꯦ, ꯀꯌꯥꯃꯨꯛ ꯐꯒꯗꯒꯦ, ꯃꯦꯔꯤꯠ ꯑꯦꯟ ꯗꯤꯃꯦꯔꯤꯠꯁ ꯑꯩꯈꯣꯏꯅ ꯈꯜꯂꯒ ꯊꯕꯛ ꯇꯧꯕ ꯇꯥꯏꯌꯦꯕꯀꯣ, without halting the process of development. ꯑꯩꯈꯣꯏ ꯗꯤꯕꯂꯞꯃꯦꯟꯇꯨꯗꯁꯨ ꯍꯣꯜ ꯇꯧꯕ ꯌꯥꯗꯕ ꯀꯣ, ꯑꯗꯨꯅ ꯑꯜꯇꯔꯅꯦꯇꯤꯞ ꯋꯦꯒꯨꯝꯕ ꯑꯃ ꯑꯩꯈꯣꯏꯅ ꯈꯟꯕ ꯑꯃ ꯗꯔꯀꯥꯔ ꯇꯥꯏꯌꯦꯕ꯫ ꯁꯣ ꯁꯤꯗ ꯑꯩꯈꯣꯏꯅ ꯍ꯭ꯌꯨꯃꯦꯟ ꯑꯦꯛꯇꯤꯚꯤꯇꯤꯁ ꯃꯌꯥꯝ ꯑꯁꯤꯅ ꯑꯩꯈꯣꯏꯒꯤ ꯏꯟꯚꯥꯏꯔꯟꯃꯦꯟꯇ ꯄ꯭ꯔꯦꯁꯔꯁ ꯀꯌꯥ ꯑꯃ ꯄꯤꯔꯦꯀꯣ꯫ ꯄ꯭ꯔꯦꯁꯔ ꯄꯤꯕ ꯃꯇꯨꯡ ꯏꯟꯅ ꯑꯩꯈꯣꯏꯗꯤ ꯑꯟꯗꯤꯖꯥꯏꯔꯦꯕꯜ ꯆꯦꯟꯖ ꯃꯌꯥꯝ ꯂꯥꯛꯑꯦꯅ ꯍꯥꯏꯌꯦꯀꯣ꯫ ꯎꯔꯤꯕ ꯍꯥꯏꯇꯥꯔꯦꯀꯣ, ꯋꯦꯁꯇꯦꯖ ꯃꯌꯥꯝꯁꯦ, ꯋꯦꯁ ꯊꯥꯗꯣꯔꯛꯏꯕ ꯃꯌꯥꯝ ꯑꯁꯤꯅ ꯃꯔꯝ ꯑꯣꯏꯗꯨꯅ ꯄꯣꯂꯨꯁꯟꯁꯨ ꯊꯣꯛꯍꯜꯂꯤꯕꯅꯦꯕ꯫ ꯑꯗꯨꯅ ꯑꯩꯈꯣꯏꯅ ꯋꯦꯁꯁꯤꯗ ꯀꯦꯇꯦꯒꯣꯔꯥꯏꯁ ꯇꯧꯕ ꯌꯥꯏꯌꯦꯀꯣ, ꯇꯨ ꯇꯥꯏꯞꯁꯇ, ꯕꯥꯏꯑꯣꯗꯤꯒ꯭ꯔꯦꯗꯦꯕꯜ ꯍꯥꯏꯕ ꯑꯃ, ꯅꯣꯟ ꯕꯥꯏꯑꯣꯗꯤꯒ꯭ꯔꯦꯗꯦꯕꯜ ꯍꯥꯏꯕ ꯑꯃ꯫ ꯅꯨꯡꯇꯤꯒꯤ ꯑꯩꯈꯣꯏ ꯑꯦꯛꯇꯤꯚꯤꯇꯤꯁ ꯃꯌꯥꯝ ꯑꯃꯗ ꯀꯣ, ꯋꯦꯁ ꯄ꯭ꯔꯗꯛꯁ ꯔꯤꯂꯤꯁ ꯇꯧꯋꯦ, even in, we have got the kitchen waste ꯅꯠꯇ꯭ꯔꯥ, ꯀ꯭ꯂꯣꯠꯁ, ꯑꯃꯣꯠ ꯑꯀꯥꯏ ꯃꯌꯥꯝ, ꯑꯗꯒꯤ ꯑꯩꯈꯣꯏꯅ ꯀꯩ ꯍꯥꯏ, ꯄ꯭ꯂꯥꯁꯇꯤꯛ ꯔꯦꯄꯔꯁ ꯃꯌꯥꯝ ꯀꯣ, ꯑꯩꯈꯣꯏꯅ ꯄꯣꯠ ꯆꯩ ꯂꯩꯕꯗ ꯍꯥꯞꯄꯛꯏꯕ ꯔꯦꯄꯔꯁ ꯃꯌꯥꯝ, ꯑꯗꯨꯒꯨꯝꯕ, ꯑꯗꯒꯤ ꯑꯩꯈꯣꯏꯅ ꯁꯤꯖꯤꯟꯅꯕ ꯄꯣꯠꯇꯨꯗꯒꯤ ꯋꯦꯁ ꯊꯣꯛꯂꯛꯏꯕ ꯃꯌꯥꯝꯁꯦꯀꯣ, ꯁꯤ ꯃꯌꯥꯝꯁꯦ ꯑꯩꯈꯣꯏꯅ ꯄ꯭ꯔꯣꯄꯔ ꯗꯤꯁꯄꯣꯖꯦꯜ ꯑꯃ ꯆꯪꯉꯦꯕ꯫ ꯐꯖꯅ ꯃꯐꯝ ꯆꯥꯅ ꯑꯩꯈꯣꯏ ꯗꯤꯁꯄꯣꯖ ꯇꯧꯕ ꯑꯃ ꯗꯔꯀꯥꯔ ꯇꯥꯏꯌꯦꯕ, because later they will create ꯀꯣ, undesirable change to the environment, or later they will create pollution, maybe in the land pollution also, or maybe in the water, maybe in the air ꯀꯣ꯫ ꯃꯈꯣꯏ ꯃꯌꯥꯝꯁꯤꯅ, ꯋꯦꯁ ꯃꯦꯇꯔꯤꯌꯦꯜ ꯊꯥꯗꯣꯛꯏ ꯃꯌꯥꯝꯁꯤꯅ ꯇꯞꯅ ꯇꯞꯅ ꯑꯩꯈꯣꯏꯗ ꯄꯣꯂꯨꯁꯟ ꯊꯣꯛꯍꯜꯂꯦꯕꯀꯣ꯫ ꯑꯗꯨꯅ ꯁꯤꯒꯨꯝꯕꯁꯦ ꯑꯩꯈꯣꯏꯅ ꯈꯪꯅꯕꯒꯤꯗꯃꯛꯇ ꯋꯦꯁꯇꯣ ꯀꯔꯝ ꯀꯔꯝꯕ ꯋꯦꯁꯅꯣ ꯍꯥꯟꯅ ꯈꯪꯉꯁꯦꯕ꯫ ꯑꯗꯨꯅ ꯕꯥꯏꯑꯣꯗꯤꯒ꯭ꯔꯦꯗꯦꯕꯜ ꯋꯦꯁ ꯍꯥꯏꯔꯒꯗꯤ, they are the waste which can be easily degraded naturally ꯀꯣ, ꯃꯇꯣꯝꯇ ꯇꯨꯝꯍꯟꯕ ꯉꯝꯕ꯫ ꯍꯥꯏꯗꯤ ꯑꯩꯈꯣꯏꯅ ꯑꯦꯛꯖꯥꯝꯄꯜꯗ ꯚꯦꯖꯤꯇꯦꯕꯜ ꯋꯦꯁꯁꯦ ꯍꯥꯏꯔꯁꯦꯕꯀꯣ꯫ ꯚꯦꯖꯤꯇꯦꯕꯜ ꯋꯦꯁꯁꯦ ꯃꯇꯣꯝꯇ ꯃꯇꯝꯒꯤ ꯃꯇꯨꯡ ꯏꯟꯅ ꯄꯠꯊꯔꯒ, or by the action of the ꯀꯣ, ꯃꯥꯏꯀ꯭ꯔꯣ ꯑꯣꯔꯒꯥꯅꯤꯖꯝꯁ ꯂꯩꯔꯤꯕ ꯃꯌꯥꯝꯁꯤꯅ ꯑꯦꯛ ꯇꯧꯔꯀꯥꯟꯗ ꯀꯣ, ꯁꯣꯏꯜꯗ ꯑꯗꯨꯝ ꯄꯠꯊꯕ ꯉꯝꯖꯩꯌꯦꯕ꯫ But in case of the plastic waste ꯀꯣ, ꯄ꯭ꯂꯥꯁꯇꯤꯛꯀꯨꯝꯕ ꯋꯦꯁ ꯁꯤꯒꯨꯝꯕ ꯃꯌꯥꯝ ꯁꯤꯗꯒꯤ ꯑꯇꯣꯞꯄ ꯒ꯭ꯂꯥꯁꯀꯨꯝꯕ ꯃꯌꯥꯝꯁꯦ ꯇꯨꯝꯕ ꯉꯝꯗꯦꯗꯅꯀꯣ꯫ ꯑꯗꯨ ꯃꯈꯣꯏꯗꯤ ꯑꯃꯨꯛ ꯅꯣꯟ ꯕꯥꯏꯑꯣꯗꯤꯒ꯭ꯔꯦꯗꯦꯕꯜ ꯍꯥꯏꯔꯅꯦꯕ꯫ ꯃꯈꯣꯏꯗꯤ ꯑꯩꯈꯣꯏ ꯐꯅ ꯃꯥꯏꯀ꯭ꯔꯣ ꯑꯣꯔꯒꯥꯅꯤꯖꯝꯁ ꯃꯌꯥꯝꯁꯤꯅ ꯑꯦꯛ ꯇꯧꯔꯒ ꯑꯣꯏꯔꯒꯁꯨ, ꯅꯠꯇ꯭ꯔꯒ ꯅꯦꯆꯔꯦꯜ ꯄ꯭ꯔꯣꯁꯦꯁ ꯃꯌꯥꯝꯅ ꯑꯦꯛ ꯇꯧꯔꯒꯁꯨ ꯇꯨꯝꯕꯗ ꯋꯥꯕ, cannot be easily degraded ꯀꯣ꯫ ꯇꯨꯝꯗ ꯃꯁꯤꯒꯨꯝꯕ ꯄꯣꯠꯁꯤꯡꯁꯦ ꯑꯩꯈꯣꯏꯒꯤ ꯏꯚꯟ ꯂꯦꯟꯗ ꯂꯩꯔꯣꯀꯣ, ꯑꯗꯩ ꯋꯥꯇꯔꯗ ꯂꯩꯔꯣ, ꯃꯈꯣꯏꯅ ꯄꯣꯂꯨꯁꯟ ꯀ꯭ꯔꯤꯌꯦꯠ ꯇꯧꯋꯦꯕ꯫ ꯑꯗꯨꯒ ꯃꯃꯥꯡꯒꯤ ꯍꯥꯏꯈꯤꯕ ꯕꯥꯏꯑꯣꯗꯤꯒ꯭ꯔꯦꯗꯦꯕꯜ ꯋꯦꯁ ꯃꯌꯥꯝꯁꯦ, ꯃꯈꯣꯏꯗꯤ, ꯍꯥꯏꯕꯗꯤ ꯐꯣꯔ ꯑꯦꯛꯖꯥꯝꯄꯜ ꯑꯩꯈꯣꯏꯒꯤ ꯀꯤꯆꯟ ꯋꯦꯁꯀꯨꯝꯕꯁꯦ, ꯃꯈꯣꯏꯗꯤ ꯀꯥꯟꯅꯍꯟꯕꯔꯣꯝꯗ ꯁꯤꯖꯤꯟꯅꯕ ꯌꯥꯏꯑꯕꯀꯣ꯫ ꯍꯥꯏꯕꯗꯤ ꯑꯩꯈꯣꯏꯅ ꯀꯤꯆꯟ ꯋꯦꯁꯁꯤꯡꯁꯦ ꯑꯩꯈꯣꯏꯅ ꯀꯟꯇꯦꯅꯔ ꯑꯃꯗ ꯐꯖꯅ ꯊꯝꯕꯤꯔꯕ ꯋꯦꯁ ꯃꯦꯇꯔꯤꯌꯦꯜ ꯃꯌꯥꯝꯁꯦ, ꯑꯣꯔ ꯑꯩꯈꯣꯏꯅ ꯄꯣꯠ ꯑꯃ, ꯍꯥꯏꯗꯤ ꯄꯣꯠ ꯍꯣꯜ ꯑꯃ ꯇꯧꯔꯒꯀꯣ, ꯃꯁꯤꯗ ꯍꯥꯞꯆꯤꯜꯂꯒ ꯃꯇꯝ ꯐꯖꯅ ꯑꯩꯈꯣꯏꯅ ꯄꯩꯁꯤꯜꯂꯒ ꯊꯝꯕꯤꯔꯕ, ꯑꯗꯨꯒ ꯊꯝꯃꯤꯕ ꯃꯐꯝꯗꯨꯗ ꯐꯖꯅ ꯀꯨꯞꯁꯟꯕꯤꯔꯒ ꯊꯝꯃꯅꯤꯀꯣ꯫ ꯀꯩꯒꯤꯅꯣ ꯍꯥꯏꯕꯗꯤ ꯑꯗꯨꯁꯨ ꯑꯃꯨꯛ ꯀꯨꯞꯁꯟꯗ꯭ꯔꯒꯗꯤ ꯄꯠꯊ ꯄꯨꯝꯊꯔꯛꯄꯒꯤ ꯃꯥꯒꯤ ꯐꯥꯎꯜ ꯁ꯭ꯃꯦꯜꯗꯨꯅꯀꯣ, ꯐ꯭ꯂꯥꯏꯁꯀꯨꯝꯕ, ꯑꯗꯒꯤ ꯑꯩꯈꯣꯏꯒꯤ ꯃꯣꯁꯀꯤꯇꯣꯁꯀꯨꯝꯕ ꯀꯣ, ꯋꯥꯇꯔꯒꯨꯝꯕ ꯇꯨꯡꯁꯤꯜꯂ ꯂꯩꯍꯧꯔꯒꯗꯤ ꯃꯈꯣꯏ ꯃꯌꯥꯝꯒꯤ ꯕ꯭ꯔꯤꯗꯤꯡ ꯒ꯭ꯔꯥꯎꯟ ꯑꯣꯏꯌꯦꯕ, ꯑꯣꯔ ꯕ꯭ꯔꯤꯗꯤꯡ ꯁꯥꯏꯠ ꯑꯣꯏꯌꯦꯕ, ꯍꯥꯏꯗꯤ ꯃꯈꯣꯏꯒꯤ ꯃꯔꯨꯝ ꯀꯣꯛꯐꯝ ꯑꯣꯏꯗꯅ ꯁꯟꯗꯣꯛꯄꯒꯤ ꯆꯥꯟꯁ ꯌꯥꯝ ꯋꯥꯡꯉꯦ꯫ ꯑꯗꯨꯅ ꯐꯖꯅ ꯀꯨꯞꯁꯟꯕꯤꯔ ꯊꯝꯕꯤꯔꯅꯤꯗꯅ, ꯑꯗꯨꯒ ꯃꯈꯣꯏꯒꯤꯅ ꯄꯠꯊꯔꯛꯑꯕ ꯃꯇꯨꯡꯗ, after some days or after a month ꯀꯣ, ꯑꯔꯥꯎꯟ ꯑꯗꯨꯃꯥꯏꯅ ꯂꯩꯔꯀꯥꯟꯗ ꯑꯩꯈꯣꯏꯅ ꯃꯈꯣꯏꯁꯦ ꯀꯝꯄꯣꯁ ꯑꯣꯏꯅ ꯁꯦꯝꯕ ꯌꯥꯏꯑꯕꯀꯣ, ꯍꯥꯔ ꯑꯣꯏꯅ ꯁꯤꯖꯤꯟꯅꯕ ꯌꯥꯏꯑꯕ꯫ ꯑꯗꯨ ꯑꯣꯏꯔꯒꯗꯤ ꯑꯩꯈꯣꯏ we are doing recycling process ꯅꯠꯇ꯭ꯔꯥ? ꯁꯨꯃꯥꯏꯅ ꯇꯧꯔꯒ ꯁꯤꯖꯤꯟꯅꯕ ꯌꯥꯏ꯫ ꯑꯗꯨꯅ ꯑꯩꯈꯣꯏꯅ ꯋꯦꯁ ꯃꯦꯇꯔꯤꯌꯦꯜꯁꯦ ꯀꯔꯝ ꯀꯔꯝꯕ ꯋꯦꯁꯅꯣ ꯍꯥꯏꯕꯁꯦ ꯍꯥꯟꯅ ꯑꯩꯈꯣꯏꯅ ꯈꯪꯗꯣꯛꯑꯒ ꯃꯥꯒꯤ ꯄ꯭ꯔꯣꯄꯔ ꯗꯤꯁꯄꯣꯖꯦꯜ ꯑꯃ ꯊꯝꯕꯤꯒꯗꯧꯕꯅꯦꯕ꯫ ꯅꯠꯇ꯭ꯔꯕꯗꯤ ꯉꯁꯥꯏꯒꯤ ꯍꯥꯏꯈꯤꯕ ꯚꯦꯛꯇꯔ ꯕꯣꯔꯟ ꯗꯤꯖꯤꯖ ꯃꯌꯥꯝꯗꯣ, ꯍꯥꯏꯗꯤ ꯃꯣꯁꯀꯤꯇꯣꯁꯅ ꯑꯣꯏꯍꯟꯕ, ꯊꯣꯛꯍꯟꯕ ꯗꯤꯖꯤꯖ ꯃꯌꯥꯝꯁꯤꯒꯤ ꯑꯩꯈꯣꯏꯅ ꯕ꯭ꯔꯤꯗꯤꯡ ꯒ꯭ꯔꯥꯎꯟ ꯑꯣꯏꯒꯅꯤꯕ꯫ ꯍꯥꯏꯗꯤ ꯃꯈꯣꯏ ꯃꯣꯁꯀꯤꯇꯣꯁꯨ ꯂꯩꯔꯕꯅꯤꯅ ꯃꯈꯣꯏ ꯃꯌꯥꯝ ꯁꯟꯗꯣꯔꯛꯑꯒꯗꯤ ꯃꯈꯣꯏꯅ ꯑꯃꯨꯛ ꯑꯩꯈꯣꯏꯅ ꯗꯤꯖꯤꯖꯦꯁ ꯀꯣ, ꯍꯥꯏꯗꯤ ꯃꯦꯂꯦꯔꯤꯌꯥꯒꯨꯝꯕ, ꯗꯦꯡꯒꯤꯒꯨꯝꯕ, ꯁꯤ ꯃꯌꯥꯝꯁꯦ ꯑꯩꯈꯣꯏ ꯑꯣꯏꯔꯛꯄ ꯌꯥꯕꯒꯤ ꯆꯥꯟꯁꯦꯁ ꯂꯩꯗꯅ꯫ ꯑꯗꯨꯅ ꯄ꯭ꯔꯣꯄꯔ ꯗꯤꯁꯄꯣꯖꯦꯜ ꯑꯃ ꯗꯔꯀꯥꯔ ꯇꯥꯏ ꯁꯤꯅꯦꯕ꯫ ꯁꯤꯗ ꯅꯈꯣꯏ ꯄꯤꯛꯆꯔꯗ ꯎꯔꯝꯃꯅꯤꯀꯣ, ꯑꯩꯈꯣꯏꯅ ꯐꯖꯅ ꯄꯦꯄꯔꯒꯨꯝꯕ, ꯔꯤꯁꯥꯏꯀ꯭ꯂꯤꯡ ꯄ꯭ꯔꯣꯁꯦꯁꯀꯨꯝꯕꯁꯦ ꯁꯤꯖꯤꯟꯅꯕ ꯌꯥꯕ ꯀꯥꯡꯕꯨ, ꯒ꯭ꯂꯥꯁ ꯀꯣ, ꯑꯗꯩ ꯄ꯭ꯂꯥꯁꯇꯤꯛ ꯑꯣꯏꯔꯣ, ꯃꯦꯇꯜ ꯑꯣꯏꯔꯣ, ꯁꯤꯒꯨꯝꯕ ꯃꯌꯥꯝꯁꯦ ꯑꯩꯈꯣꯏꯅ ꯐꯖꯅ ꯊꯝꯕꯤꯔꯒ ꯄ꯭ꯔꯣꯄꯔ ꯗꯤꯁꯄꯣꯖꯦꯜ ꯑꯃ ꯁꯦꯝꯕꯤꯔꯒ ꯄ꯭ꯔꯣꯄꯔ ꯃꯦꯅꯦꯖꯃꯦꯟ ꯑꯃ ꯇꯧꯕꯤꯔꯒꯗꯤ ꯑꯩꯈꯣꯏꯗ ꯍꯧꯖꯤꯛ ꯈꯤꯇꯪꯗ ꯑꯣꯏꯔꯕꯁꯨ ꯀꯣ, ꯄꯣꯂꯨꯁꯟ ꯊꯣꯛꯍꯜꯂꯤꯕꯁꯦ ꯐꯕ ꯉꯝꯒꯅꯤꯕꯀꯣ꯫ ꯁꯣ, ꯍꯧꯖꯤꯛ ꯑꯩꯈꯣꯏ ꯋꯦꯁꯀꯤ ꯀꯩꯀꯥ ꯅꯩꯅꯈ꯭ꯔꯦ꯫ ꯑꯗꯣ ꯏꯀꯣꯁꯤꯁꯇꯦꯝꯒꯤ ꯑꯃꯨꯛ ꯂꯥꯛꯑꯁꯦꯕ꯫ ꯏꯀꯣꯁꯤꯁꯇꯦꯝ ꯍꯥꯏꯔꯒꯗꯤ it is interacting system ꯀꯣ, ꯉꯁꯥꯏꯒꯤ ꯕꯥꯏꯑꯣꯇꯤꯛꯀ ꯑꯦꯕꯥꯏꯑꯣꯇꯤꯛ ꯀꯝꯄꯣꯅꯦꯟꯒ ꯃꯈꯣꯏꯁꯦ ꯔꯤꯂꯦꯁꯟ ꯂꯩꯅꯔꯒ ꯑꯩꯈꯣꯏ ꯏꯟꯚꯥꯏꯔꯟꯃꯦꯟꯁꯤꯗ ꯂꯩꯔꯤꯕꯅꯦꯅ ꯍꯥꯏꯈꯤꯗꯅꯀꯣ꯫ ꯑꯗꯨ ꯃꯥꯒꯤ ꯔꯤꯂꯦꯁꯟꯗꯣ ꯑꯗꯨ ꯃꯇꯥꯡꯗꯅꯦꯕ ꯁꯤ ꯏꯀꯣꯁꯤꯁꯇꯦꯝꯁꯦ ꯂꯥꯛꯇꯣꯏꯁꯦ꯫ ꯏꯟꯇꯔꯦꯛꯇꯤꯡ ꯁꯤꯁꯇꯦꯝ ꯀꯣ, between the biotic and the abiotic component of the environment. ꯑꯗꯨꯅ ꯁꯤꯗꯁꯨ ꯑꯩꯈꯣꯏꯒꯤ ꯃꯥꯒꯤ ꯕꯥꯏꯑꯣꯇꯤꯛ ꯀꯝꯄꯣꯅꯦꯟꯁꯦ ꯃꯃꯥꯡꯗꯁꯨ ꯍꯥꯏꯈ꯭ꯔꯦꯀꯣ꯫ ꯌꯦꯡꯉꯣ, consist of the microorganisms, plants and animal ꯀꯣ, ꯃꯥꯏꯅ꯭ꯌꯨꯠ ꯑꯣꯔꯒꯥꯅꯤꯖꯝꯁ ꯃꯈꯣꯏꯁꯨ ꯂꯤꯚꯤꯡ ꯑꯣꯔꯒꯥꯅꯤꯖꯝꯅꯤ, ꯑꯗꯒꯤ ꯄ꯭ꯂꯥꯟꯠꯁ, ꯑꯦꯅꯤꯃꯦꯜ ꯃꯈꯣꯏꯁꯤꯡꯁꯤꯅ ꯑꯃꯨꯛ biotic component of the ecosystem꯫ ꯃꯈꯣꯏ ꯀꯅꯥꯒ ꯑꯃꯨꯛ ꯂꯤꯡꯛ ꯑꯞ ꯇꯧꯒꯗꯕ ꯍꯥꯏꯔꯀꯥꯟꯗ, they will depend or they will interact with the abiotic component or which consists of ꯀꯔꯤ, ꯐꯤꯖꯤꯀꯦꯜ ꯐꯦꯛꯇꯔꯁ ꯂꯥꯏꯛ ꯀꯣ, ꯇꯦꯝꯄꯔꯦꯆꯔꯁ ꯀꯣ, ꯔꯦꯟꯐꯣꯜ, ꯋꯤꯟ, ꯁꯣꯏꯜ ꯀꯣ, ꯑꯦꯟ ꯃꯤꯅꯔꯦꯜꯁ ꯀꯣ, ꯃꯈꯣꯏ ꯃꯌꯥꯝꯁꯦ ꯏꯟꯇꯔꯦꯛ ꯇꯧꯔꯒ ꯁꯤꯁꯇꯦꯝ ꯑꯃ ꯀ꯭ꯔꯤꯌꯦꯠ ꯇꯧꯔꯛꯀꯅꯤꯕꯀꯣ꯫ ꯑꯗꯨꯒ ꯁꯤꯁꯇꯦꯝ ꯃꯌꯥꯝꯗꯨ ꯄꯨꯟꯁꯤꯜꯂꯀꯥꯟꯗ they are interdependent ꯍꯥꯏꯅ ꯍꯥꯏꯔꯤꯕꯅꯦꯕꯀꯣ꯫ ꯍꯥꯏꯕꯗꯤ ꯑꯃꯒ ꯑꯃꯒ ꯏꯟꯁꯦꯄꯔꯦꯕꯜ ꯑꯣꯏꯕ, ꯑꯃꯅ ꯑꯃ ꯂꯩꯇꯕꯁꯨ ꯌꯥꯗꯕ, ꯑꯃ ꯂꯩꯇꯕꯁꯨ ꯌꯥꯗꯕ, ꯃꯕꯥꯅꯤ ꯑꯗꯨꯝ ꯃ꯭ꯌꯨꯆꯨꯋꯦꯜ ꯑꯣꯏꯕ ꯔꯤꯂꯦꯁꯟꯗ ꯂꯩꯃꯤꯟꯅꯗꯣꯏꯅꯦꯕ꯫ ꯑꯗꯨꯒꯨꯝꯕ ꯔꯤꯂꯦꯁꯟꯁꯤꯞꯇꯣ ꯑꯩꯈꯣꯏꯅ ꯏꯀꯣꯁꯤꯁꯇꯦꯝ ꯍꯥꯏꯗꯣꯏꯅꯦꯕ꯫ That is the interacting system between the biotic and the abiotic component. ꯑꯗꯨꯒ ꯁꯤꯒꯤ ꯁꯤꯁꯇꯦꯝꯁꯤꯗ ꯑꯩꯈꯣꯏ ꯃꯃꯥꯡꯗ ꯋꯥꯇꯔ ꯁꯥꯏꯀꯜ ꯇꯥꯔꯝꯃꯅꯤꯀꯣ꯫ ꯋꯥꯇꯔ ꯁꯥꯏꯀꯜꯁꯦ ꯀꯃꯥꯏꯅ ꯂꯥꯛꯈꯤꯕꯅꯣ, ꯅꯠꯇ꯭ꯔꯥ? ꯄ꯭ꯂꯥꯟꯠꯁ ꯂꯩꯔꯦ, ꯑꯣꯁꯤꯟꯅꯦ, ꯑꯗꯩ ꯚꯦꯄꯔ ꯇꯧꯔꯒ ꯃꯥꯒꯤ ꯀꯟꯗꯦꯟꯁꯦꯁꯟ ꯄ꯭ꯔꯣꯁꯦꯁꯀ ꯂꯩꯈꯤꯕꯗꯣ, ꯑꯗꯨꯃꯥꯏꯅ, ꯍꯥꯏꯕꯗꯤ there is interaction between the biotic and abiotic component ꯁꯨꯃꯥꯏꯅ ꯂꯩꯈꯤꯗꯅ꯫ ꯑꯗꯨ ꯃꯣꯏ ꯅꯈꯣꯏ ꯑꯃꯨꯛ ꯅꯥꯏꯇ꯭ꯔꯣꯖꯦꯟ ꯁꯥꯏꯀꯜ ꯇꯝꯃꯛꯈꯤꯅꯤꯀꯣ, ꯐꯣꯁꯐꯔꯁ ꯁꯥꯏꯀꯜ ꯇꯝꯃꯛꯈꯤꯅꯤ, ꯁꯜꯐꯔ ꯁꯥꯏꯀꯜ ꯇꯝꯃꯛꯈꯤꯅꯤ, ꯁꯨꯃꯥꯏꯅ ꯃꯤꯅꯔꯦꯜꯁ ꯃꯌꯥꯝꯒꯤ ꯁꯥꯏꯀꯜ ꯑꯃꯁꯨ ꯂꯩꯔꯤꯕꯀꯣ꯫ ꯁꯤꯒꯨꯝꯕ ꯂꯩꯔꯦ꯫ ꯑꯗꯒꯤ ꯑꯇꯣꯞꯄ ꯅꯈꯣꯏꯅ ꯈꯪꯕ ꯌꯥꯕ ꯍꯥꯏꯔꯒꯗꯤ ꯍꯧꯖꯤꯛ ꯅꯣꯏ ꯇꯦꯛꯁꯕꯨꯛꯇꯁꯨ ꯌꯥꯎꯕꯀꯣ, ꯐꯨꯗ ꯆꯦꯟ꯫ ꯐꯨꯗ ꯆꯦꯟꯒꯤ ꯃꯇꯥꯡꯗ ꯑꯃꯨꯛ ꯂꯥꯛꯁꯦ꯫ ꯐꯨꯗ ꯆꯦꯟ ꯍꯥꯏꯕꯒꯤ ꯔꯤꯂꯦꯁꯟꯗꯁꯨ ꯃꯥꯒꯤ there is a link between one organism and another organism, relationship ꯂꯩꯅꯕꯗꯣ ꯑꯗꯨꯅꯦꯕ ꯐꯨꯗ ꯆꯦꯟꯗ ꯇꯥꯛꯇꯣꯏꯁꯦ, ꯊ꯭ꯔꯨ there ꯑꯩꯈꯣꯏꯒꯤ ꯐꯨꯗ ꯏꯅꯔꯖꯤ ꯃꯇꯨꯡ ꯏꯟꯅ꯫ ꯁꯤ ꯃꯇꯥꯡ ꯅꯩꯅꯔꯁꯦ꯫ ꯑꯗ ꯗꯤꯄꯦꯟꯗꯤꯡ ꯑꯣꯟ ꯗ ꯃꯥꯒꯤ ꯏꯀꯣꯁꯤꯁꯇꯦꯝ ꯃꯇꯨꯡ ꯏꯟꯅ ꯗꯤꯐ꯭ꯔꯦꯟ ꯐꯨꯗ ꯆꯦꯟ ꯂꯩꯕ ꯌꯥꯏꯀꯣ꯫ ꯑꯩꯈꯣꯏꯅ ꯏꯀꯣꯁꯤꯁꯇꯦꯝꯁꯤꯗ ꯑꯃꯨꯛ ꯅꯦꯆꯔꯦꯜ ꯏꯀꯣꯁꯤꯁꯇꯦꯝ ꯍꯥꯏꯕ ꯑꯃ ꯂꯩꯔꯦ, ꯑꯗꯩ ꯑꯥꯔꯇꯤꯐꯤꯁꯦꯜ ꯍꯥꯏꯕ ꯑꯃ ꯂꯩꯔꯦ꯫ ꯅꯦꯆꯔꯦꯜ ꯍꯥꯏꯔꯒꯅ ꯑꯩꯈꯣꯏ ꯃꯁꯥꯒꯤ ꯑꯗꯨꯝ ꯂꯩꯖꯔꯝꯕ ꯑꯩꯈꯣꯏꯒꯤ ꯅꯦꯆꯔꯗ ꯐꯪꯕ ꯀꯣ ꯁꯤꯁꯇꯦꯝꯁꯦ, ꯍꯥꯏꯕꯗ ꯑꯩꯈꯣꯏꯒꯤ ꯒ꯭ꯔꯥꯁꯂꯦꯟꯗ ꯂꯩꯔꯤꯕ ꯀꯣ ꯁꯤꯁꯇꯦꯝꯁꯦ ꯍꯥꯏꯕ ꯌꯥꯔꯦ, ꯑꯗꯒꯤ ꯋꯥꯇꯔꯗ ꯂꯩꯔꯤꯕ, ꯅꯠꯇ꯭ꯔꯥ, ꯂꯦꯛꯁ ꯑꯦꯟ ꯄꯣꯟ, ꯁꯤꯒꯨꯝꯕ ꯃꯌꯥꯝꯗꯁꯨ ꯑꯩꯈꯣꯏꯅ ꯐꯨꯗ ꯆꯦꯟ ꯑꯣꯏꯔꯣ, ꯐꯨꯗ ꯋꯦꯕ ꯑꯣꯏꯔꯣ ꯐꯪꯒꯅꯤꯕ꯫ Relationship between the biotic and the abiotic, or you can say relationship among the biotic components ꯀꯣ꯫ ꯑꯗꯒꯤ ꯑꯥꯔꯇꯤꯐꯤꯁꯦꯜ ꯏꯀꯣꯁꯤꯁꯇꯦꯝꯗꯅ ꯑꯩꯈꯣꯏꯅ ꯀꯔꯝ ꯀꯔꯝꯕ ꯍꯥꯏꯕ ꯌꯥꯔꯦ ꯍꯥꯏ ꯀꯥꯟꯗ ꯑꯩꯈꯣꯏ ꯒꯥꯔꯗꯦꯟ ꯀꯣ, ꯒꯥꯔꯗꯦꯟ ꯂꯩꯔꯦ, ꯑꯗꯒꯤꯗꯤ ꯑꯇꯣꯞꯄ ꯍꯥꯏꯔꯀꯥꯟꯗ ꯑꯩꯈꯣꯏ ꯀ꯭ꯔꯣꯞ ꯐꯤꯜ ꯀꯣ, ꯁꯤꯒꯨꯝꯕꯗꯁꯨ ꯑꯩꯈꯣꯏꯅ ꯏꯀꯣꯁꯤꯁꯇꯦꯝ ꯑꯃ ꯂꯩꯒꯅꯤ, ꯑꯣꯔ ꯏꯀꯣꯁꯤꯁꯇꯦꯝ ꯂꯩꯕ ꯁꯤ ꯑꯩꯈꯣꯏꯅ ꯎꯕ ꯐꯪꯒꯅꯤ꯫ ꯃꯁꯤꯅ ꯑꯩꯈꯣꯏꯅ ꯃꯦꯟ ꯃꯦꯗ ꯑꯣꯏꯕꯅꯤꯅ ꯀꯣ, ꯑꯩꯈꯣꯏꯅ ꯁꯦꯝꯕ ꯑꯣꯏꯕꯅꯤꯅ ꯃꯁꯤꯕꯨ ꯑꯩꯈꯣꯏꯅ ꯑꯥꯔꯇꯤꯐꯤꯁꯤꯌꯦꯜꯅ ꯍꯥꯏꯗꯣꯔꯤꯕꯅꯦꯕꯀꯣ꯫ ꯁꯣ ꯍꯧꯖꯤꯛ ꯑꯩꯈꯣꯏ ꯑꯃꯨꯛ ꯐꯨꯗ ꯆꯦꯟꯒꯤ ꯃꯇꯥꯡꯗ ꯑꯃꯨꯛ ꯅꯩꯅꯔꯁꯦꯕꯀꯣ꯫ So what is food chain ꯀꯣ? ꯆꯦꯟ ꯍꯥꯏ there is link between something, ꯅꯠꯇ꯭ꯔꯥ? ꯆꯦꯟ ꯁꯨꯃꯥꯏꯅ ꯍꯥꯏꯕꯅꯤ꯫ ꯐꯨꯗ ꯆꯦꯟ ꯍꯥꯏꯔꯒꯗꯤ the organism are linked with one organism through their food ꯀꯣ, ꯍꯥꯏꯕꯗꯤ ꯃꯥꯒꯤ ꯐꯤꯗꯤꯡ ꯐꯤꯗꯤꯡ ꯍꯦꯕꯤꯠ ꯍꯥꯏꯒꯗ꯭ꯔꯥ ꯀꯣ, ꯁꯨꯃꯥꯏꯅ ꯂꯩꯔꯦ꯫ ꯑꯗꯨꯅ ꯐꯨꯗ ꯆꯦꯟ ꯍꯥꯏꯗꯤ ꯀꯩꯅꯣ? It is a linear sequence of transfer of food matter and energy ꯀꯣ, in the form of food from one organism to other ꯀꯣ꯫ ꯁꯨꯃꯥꯏꯅ ꯍꯥꯏꯗꯤ ꯐꯨꯗꯀꯤ ꯊ꯭ꯔꯨꯗ ꯑꯣꯔꯒꯥꯅꯤꯖꯝ ꯑꯃꯒ ꯑꯣꯔꯒꯥꯅꯤꯖꯝ ꯑꯃꯒ ꯂꯤꯡ ꯑꯞ ꯇꯧꯕ, ꯍꯥꯏꯕꯗꯤ ꯏꯇꯤꯡ ꯑꯦꯟ ꯕꯤꯡ ꯏꯇꯟ ꯍꯥꯏꯕꯀꯣ꯫ ꯅꯈꯣꯏ ꯃꯊꯪꯗ ꯃꯥꯒꯤ ꯄꯤꯛꯆꯔꯁꯤ, ꯗꯥꯏꯒ꯭ꯔꯥꯝꯁꯤ ꯌꯦꯡꯉꯨꯀꯣ꯫ ꯁꯤꯗ ꯌꯦꯡꯉꯣ, ꯑꯍꯥꯟꯕꯒꯤ ꯑꯩꯅ ꯑꯦꯛꯖꯥꯝꯄꯜ ꯑꯣꯏꯅ ꯄꯤꯔꯤꯕ ꯀꯣ, ꯆꯦꯟꯁꯦ ꯑꯍꯥꯟꯕꯒꯤꯁꯤ ꯌꯦꯡꯉꯣ, ꯀꯣꯔꯟ ꯀꯣ, ꯀꯣꯔꯟꯁꯦ ꯀꯅꯥꯅ ꯑꯃꯨꯛ ꯆꯥꯔꯕ? ꯔꯦꯠꯅ ꯑꯃꯨꯛ ꯆꯥꯔꯦꯅ꯫ ꯔꯦꯠꯁꯦ ꯑꯃꯨꯛ ꯀꯅꯥꯅ ꯑꯃꯨꯛ ꯆꯥꯔꯕ? ꯑꯣꯜꯅ ꯆꯥꯔꯦꯅꯀꯣ꯫ ꯁꯨꯃꯥꯏꯅ ꯃꯥꯒꯤ ꯆꯦꯟ ꯑꯃ ꯂꯩꯔꯤꯕ꯫ The owl eats the rat and the rat eats the corn. ꯁꯨꯃꯥꯏꯅ, ꯑꯗꯨꯅ ꯏꯇꯤꯡ ꯑꯦꯟ ꯕꯤꯡ ꯏꯇꯟ ꯁꯤꯒꯤ ꯁꯤꯁꯇꯦꯝ ꯑꯃ ꯂꯩꯌꯦꯀꯣ꯫ ꯁꯤꯒꯤꯁꯦ ꯑꯩꯈꯣꯏꯅ ꯐꯨꯗ ꯆꯦꯟ ꯍꯥꯏꯔꯒꯅꯦꯕ, ꯃꯥꯒꯤ ꯐꯨꯗ ꯐꯤꯗꯤꯡꯒꯤ ꯍꯥꯏꯗꯤ ꯆꯥꯕꯒꯤ ꯀꯣ, ꯑꯣꯔ ꯐꯤꯗꯤꯡ ꯍꯦꯕꯤꯠꯀꯤ ꯅꯠꯇ꯭ꯔꯒ ꯐꯨꯗꯀꯤ ꯊ꯭ꯔꯨꯗ ꯂꯤꯡ ꯑꯞ ꯇꯧꯕꯁꯦ ꯀꯣ, ꯃꯁꯤ ꯑꯩꯈꯣꯏꯅ ꯐꯨꯗ ꯆꯦꯟ ꯍꯥꯏꯔꯒꯅꯤ꯫ ꯑꯗꯨꯒ ꯃꯁꯤꯗ ꯑꯣꯔꯒꯥꯅꯤꯖꯝ ꯑꯃꯗꯒꯤ ꯑꯣꯔꯒꯥꯅꯤꯖꯝ ꯑꯃꯗ ꯃꯥꯒꯤ ꯐꯨꯗꯇ ꯌꯥꯎꯔꯤꯕ ꯏꯅꯔꯖꯤꯗꯨ ꯇ꯭ꯔꯥꯟꯁꯐꯔ ꯇꯧꯋꯦꯕꯀꯣ꯫ ꯁꯣ, ꯑꯩꯈꯣꯏꯅ ꯍꯧꯖꯤꯛ ꯑꯃꯨꯛ ꯌꯦꯡꯉꯁꯤ꯫ The various steps or level through which the food passes are called trophic levels. ꯉꯁꯥꯏ ꯍꯧꯖꯤꯛ ꯑꯩꯈꯣꯏꯅ ꯗꯥꯏꯒ꯭ꯔꯥꯝꯗ ꯎꯈꯤꯕ ꯀꯣ, ꯑꯃꯨꯛ ꯍꯟꯖꯤꯜꯂꯁꯤ, ꯗꯥꯏꯒ꯭ꯔꯥꯝꯗ ꯑꯃꯨꯛ ꯌꯦꯡꯉꯣ꯫ ꯑꯍꯥꯟꯕꯒꯤꯁꯤ ꯌꯦꯡꯉꯨꯀꯣ, ꯀꯣꯔꯟ ꯂꯩꯔꯦ, ꯔꯦꯠ ꯂꯩꯔꯦ, ꯑꯣꯜ ꯂꯩꯔꯦ, ꯅꯠꯇ꯭ꯔꯥ? ꯃꯁꯤꯗ ꯈ꯭ꯋꯥꯏ ꯐꯥꯔꯁꯇ ꯂꯩꯔꯤꯕ ꯀꯥꯡꯕꯨꯁꯦ, ꯁꯤꯁꯦ ꯀꯅꯥ ꯑꯣꯏꯔꯦ? ꯄ꯭ꯂꯥꯟꯠꯁ ꯀꯣ꯫ ꯄ꯭ꯂꯥꯟꯠ ꯍꯥꯏꯕꯁꯤ ꯃꯈꯣꯏꯁꯦ ꯄ꯭ꯔꯗ꯭ꯌꯨꯁꯔ꯫ ꯄ꯭ꯔꯗ꯭ꯌꯨꯁꯔꯁꯤꯗꯒꯤ ꯀꯅꯥꯅ ꯍꯥꯟꯅ ꯆꯥꯕ ꯍꯧꯔꯦ? ꯔꯦꯠꯁꯤ ꯅꯠꯇ꯭ꯔꯥ? ꯃꯣꯏ ꯀꯥꯡꯕꯨꯁꯤꯅ ꯑꯃꯨꯛ ꯑꯣꯔꯒꯥꯟꯁꯦ, ꯍꯥꯔꯕꯤꯕꯣꯔ ꯀꯥꯡꯕꯨꯁꯤꯅ ꯑꯃꯨꯛ ꯑꯩꯈꯣꯏꯒꯤ ꯄ꯭ꯔꯥꯏꯃꯥꯔꯤ ꯀꯟꯖꯨꯃꯔ ꯑꯣꯏꯔꯒꯅꯤꯕ꯫ ꯄ꯭ꯔꯗ꯭ꯌꯨꯁꯔꯅ ꯈ꯭ꯋꯥꯏ ꯐꯥꯔꯁꯇ ꯂꯩꯔꯅꯤ, ꯁꯦꯀꯦꯟꯗ ꯄ꯭ꯔꯥꯏꯃꯥꯔꯤ ꯀꯟꯖꯨꯃꯔ, ꯃꯊꯪꯗꯗꯤ ꯃꯊꯪꯒꯤ ꯀꯟꯖꯨꯃꯔ ꯑꯣꯏꯔꯤꯁꯤꯅ ꯁꯦꯀꯦꯟꯗꯔꯤ, ꯁꯨꯃꯥꯏꯅ ꯂꯥꯛꯀꯅꯦꯕꯀꯣ꯫ ꯑꯗꯨꯅ ꯁꯤꯒꯨꯝꯕ ꯂꯦꯕꯦꯜ ꯀꯣ, ꯃꯥꯒꯤ ꯁ꯭ꯇꯦꯞꯁꯦ ꯑꯩꯈꯣꯏꯅ ꯑꯍꯥꯟꯕꯗ ꯀꯅꯥ ꯐꯥꯔꯁ ꯇ꯭ꯔꯣꯐꯤꯛ ꯂꯦꯕꯦꯜ ꯀꯣ, ꯁꯦꯀꯦꯟ ꯇ꯭ꯔꯣꯐꯤꯛ ꯂꯦꯕꯦꯜ, ꯊꯥꯔꯠ ꯇ꯭ꯔꯣꯐꯤꯛ ꯂꯦꯕꯦꯜ ꯁꯨꯃꯥꯏꯅ ꯈꯥꯏꯗꯣꯛꯀꯅꯦꯕ꯫ ꯑꯗꯨꯝ ꯑꯍꯨꯝꯗꯪ ꯅꯠꯇꯦ, ꯃꯉꯥ ꯂꯩꯕ ꯌꯥꯏ, ꯃꯔꯤ ꯂꯩꯕ ꯌꯥꯏ, even they can be link up ꯀꯣ, ꯃꯈꯣꯏ ꯃꯁꯦꯟ ꯑꯃꯨꯛ ꯃꯥꯒꯤ ꯄꯔꯤꯡꯗꯣ ꯑꯃꯨꯛ ꯂꯤꯡ ꯑꯞ ꯇꯧꯕꯁꯨ ꯌꯥꯏꯑꯕ꯫ ꯑꯗꯨꯅ ꯍꯧꯖꯤꯛ ꯅꯣꯏ ꯎꯔꯦ, ꯑꯩꯈꯣꯏ ꯊ꯭ꯔꯤ ꯂꯦꯕꯦꯜ ꯂꯩꯕ ꯀꯣ, ꯑꯗꯒꯤ ꯐꯣꯔ ꯂꯦꯕꯦꯜ ꯂꯩꯕ ꯁꯨꯃꯥꯏꯅ ꯂꯩꯔꯦꯀꯣ꯫ ꯑꯗꯨꯅ ꯅꯦꯛꯁꯇ ꯑꯩꯈꯣꯏ ꯍꯧꯖꯤꯛ ꯁꯤꯒꯤ ꯐꯨꯗ ꯆꯦꯟꯁꯤꯃ ꯑꯩꯈꯣꯏꯅ ꯚꯥꯞ ꯇꯥꯔꯦꯅ ꯈꯜꯂꯦ꯫ ꯐꯨꯗ ꯆꯦꯟ ꯍꯥꯏꯔꯒꯗꯤ there should be linear sequence ꯀꯣ, ꯋꯥꯟ ꯋꯦ ꯑꯣꯏꯕ꯫ ꯑꯗꯨꯒ ꯍꯧꯖꯤꯛꯀꯤ ꯅꯦꯛꯁꯇꯅ ꯑꯩꯈꯣꯏꯅ ꯁꯤꯗ ꯄꯤꯔꯤꯕꯁꯤꯅ ꯑꯦꯀ꯭ꯋꯥꯇꯤꯛ ꯀꯣ, ꯑꯦꯀ꯭ꯋꯥꯇꯤꯛ ꯏꯀꯣꯁꯤꯁꯇꯦꯝꯗ ꯇꯧꯔꯤꯕ ꯐꯨꯗ ꯆꯦꯟꯁꯦ ꯁꯤꯅꯦꯕ ꯁꯤꯗ ꯅꯦꯛꯁ ꯄꯤꯛꯆꯔꯗ ꯌꯥꯎꯔꯤꯁꯦ꯫ ꯌꯦꯡꯉꯣ, ꯁꯤꯗ ꯑꯩꯈꯣꯏꯅ ꯄ꯭ꯂꯦꯡꯇꯟꯁ ꯀꯥꯡꯕꯨ ꯂꯩꯔꯦꯀꯣ, ꯐꯥꯏꯇꯣꯄ꯭ꯂꯦꯡꯇꯟꯁ, ꯖꯨ ꯄ꯭ꯂꯦꯡꯇꯟꯁ ꯀꯣ꯫ ꯐꯥꯏꯇꯣꯄ꯭ꯂꯦꯡꯇꯟꯁ ꯍꯥꯏꯔꯒꯗꯤ they are ꯑꯩꯈꯣꯏꯒꯤ ꯃꯥꯏꯅ꯭ꯌꯨꯠ ꯄ꯭ꯂꯥꯟꯠ ꯀꯣ, plant present in the aquatic ꯁꯤꯁꯇꯦꯝꯗ ꯐꯪꯕꯀꯣ꯫ ꯐꯥꯏꯇꯣꯄ꯭ꯂꯦꯡꯇꯟꯁꯦ ꯖꯨ ꯄ꯭ꯂꯦꯡꯇꯟ ꯑꯃꯨꯛ ꯆꯥꯕꯤꯔꯅꯤ, ꯑꯗꯩ ꯀꯩꯗꯧꯔꯕ ꯁ꯭ꯃꯣꯜ ꯐꯤꯁꯦꯁ ꯆꯥꯔꯅꯤ, ꯑꯗꯩ ꯈꯔ ꯆꯥꯎꯕ ꯂꯤꯇꯜ ꯀꯣ, ꯂꯤꯇꯜ ꯕꯤꯒ ꯐꯤꯁ ꯑꯃꯨꯛ ꯆꯥꯔꯅꯤ, ꯑꯗꯒꯤ ꯕꯤꯒꯔ ꯐꯤꯁ ꯁꯨꯃꯥꯏꯅ ꯂꯥꯛꯑꯦꯕ꯫ ꯁꯤꯅ ꯑꯩꯈꯣꯏꯅ ꯑꯦꯀ꯭ꯋꯥꯇꯤꯛꯀꯤ ꯂꯩꯔꯦ꯫ ꯑꯗꯨꯒ ꯅꯦꯛꯁꯀꯤ ꯇꯣꯄꯤꯛꯇ ꯑꯃꯨꯛ ꯂꯥꯛꯑꯁꯤ꯫ ꯅꯦꯛꯁꯀꯤ ꯇꯣꯄꯤꯛꯇꯅ ꯀꯩ ꯂꯩꯔꯦ? ꯐꯨꯗ ꯋꯦꯕꯁ꯫ ꯐꯨꯗ ꯋꯦꯕꯁ ꯍꯥꯏꯗꯤ ꯀꯩꯅꯣ ꯍꯥꯏꯔꯀꯥꯟꯗ, it is a link up between different food chain, ꯁꯨꯃꯥꯏꯅ ꯍꯥꯏꯔꯁꯨ ꯌꯥꯔꯦꯀꯣ꯫ ꯑꯗꯨꯅ a food web is the interlocking of different food chain by developing interconnection in a biotic community. ꯉꯁꯥꯏꯒꯤ ꯐꯨꯗ ꯆꯦꯟꯁꯤꯡꯗꯣ ꯃꯈꯣꯏꯗ ꯏꯟꯇꯔꯂꯤꯡ ꯑꯃ ꯂꯩꯕꯀꯣ, ꯑꯩꯈꯣꯏ ꯂꯤꯡꯀꯤꯡ ꯑꯃ ꯂꯩꯔꯛꯀꯅꯤꯕ, ꯑꯣꯔꯒꯥꯅꯤꯖꯝ ꯑꯃꯅ ꯂꯤꯡ ꯇꯧꯔꯛꯀꯅꯤꯕꯀꯣ꯫ ꯍꯥꯏꯕꯗꯤ ꯁꯦꯝ ꯑꯩꯈꯣꯏ ꯌꯦꯡꯉꯣ, ꯉꯁꯥꯏ ꯔꯦꯠꯁꯦ ꯀꯅꯥ, ꯑꯩꯈꯣꯏꯅ ꯏꯚꯟ ꯕꯔꯠꯅ, ꯍꯥꯏꯕꯗꯤ ꯑꯩꯈꯣꯏꯅ ꯀꯥꯔꯅꯤꯚꯣꯔ ꯕꯔꯠ ꯀꯥꯡꯕꯨꯅ ꯆꯥꯕꯁꯨ ꯌꯥꯏ, ꯅꯠꯇ꯭ꯔꯒ ꯑꯩꯈꯣꯏꯅ ꯁ꯭ꯅꯦꯛ ꯀꯥꯡꯕꯨꯅ ꯆꯥꯕꯁꯨ ꯌꯥꯏ, ꯅꯠꯇ꯭ꯔꯥ? ꯑꯗꯨ ꯃꯥꯁꯦ ꯔꯦꯠꯁꯦ ꯑꯅꯤꯃꯛꯀꯤ ꯆꯥꯐꯝ ꯑꯣꯏꯔꯦꯕꯀꯣ꯫ ꯑꯗꯨ ꯃꯥ ꯁꯤꯒꯨꯃꯥꯏꯅ ꯇꯧꯕ ꯑꯩꯈꯣꯏ ꯏꯟꯇꯔꯂꯤꯡ ꯑꯃ ꯑꯗꯨꯝ ꯌꯥꯎꯔꯛꯀꯅꯤꯕ꯫ ꯁꯨꯃꯥꯏꯅ ꯂꯤꯡ ꯑꯞ ꯇꯧꯔꯒ ꯁꯤꯁꯇꯦꯝꯗꯨꯗ ꯂꯩꯕꯁꯦ ꯑꯩꯈꯣꯏꯅ ꯐꯨꯗ ꯋꯦꯕ ꯑꯅ ꯍꯥꯏꯔꯅꯤꯕꯀꯣ꯫ ꯑꯗꯨꯅ ꯌꯦꯡꯉꯣ, ꯏꯟ ꯑ ꯐꯨꯗ ꯋꯦꯕ ꯀꯣ, the flow of energy is multi directional. ꯃꯥꯒꯤꯗꯤ ꯉꯁꯥꯏ ꯂꯤꯡ ꯑꯞꯇꯣ ꯂꯩꯔꯕꯅꯤꯅ, ꯕ꯭ꯔꯥꯟꯁꯇꯣ ꯈꯥꯏꯗꯣꯛꯑꯕꯅꯤꯅ, ꯃꯥꯒꯤ ꯐꯨꯗ ꯏꯅꯔꯖꯤ ꯄꯥꯁ ꯇꯧꯕꯁꯦ, ꯃꯁꯤꯁꯦ ꯑꯩꯈꯣꯏꯅ ꯃꯜꯇꯤ ꯗꯤꯔꯦꯛꯁꯅꯦꯜꯅ ꯍꯥꯏꯔꯅꯤꯕꯀꯣ꯫ ꯁꯣ, ꯄꯤꯛꯆꯔꯗ ꯌꯦꯡꯉꯣ, ꯁꯤꯗ ꯒ꯭ꯔꯥꯁꯂꯦꯟꯒꯤ ꯐꯨꯗ ꯋꯦꯕ ꯑꯃ ꯂꯧꯔꯦꯀꯣ ꯑꯩꯅ꯫ ꯁꯤꯗ ꯌꯦꯡꯉꯣ, ꯑꯩꯈꯣꯏ ꯆꯤꯇꯥꯁꯦ ꯂꯩꯔꯦ꯫ ꯆꯤꯇꯥꯒꯤꯁꯦ ꯍꯥꯟꯅ ꯌꯦꯡꯉꯦ꯫ ꯆꯤꯇꯥꯁꯦ ꯀꯅꯥ ꯆꯥꯔꯦ? ꯆꯤꯇꯥꯁꯦ ꯖꯤꯔꯥꯞꯁꯨ ꯑꯃꯨꯛ ꯆꯥꯔꯦ, ꯑꯗꯒꯤ ꯃꯥꯏ ꯉꯁꯥꯏ ꯗꯤꯌꯔ ꯂꯥꯏꯛ ꯑꯦꯅꯤꯃꯦꯜ ꯀꯣ, ꯒꯦꯖꯦꯜꯁꯨ ꯑꯃꯨꯛ ꯆꯥꯔꯦꯕꯀꯣ꯫ ꯑꯗꯩ ꯁꯨꯃꯥꯏꯅ ꯍꯥꯏꯗꯤ ꯏꯟꯇꯔꯂꯤꯡ ꯑꯃ ꯂꯩꯕꯁꯦ ꯁꯤꯅꯦꯕ꯫ ꯑꯗꯣ ꯖꯤꯔꯥꯞꯁꯦ ꯀꯅꯥꯅ ꯑꯃꯨꯛ ꯆꯥꯕꯤꯔꯦ? ꯑꯇꯣꯞꯄꯅꯁꯨ, ꯍꯥꯏꯅꯥꯁꯨ ꯑꯃꯨꯛ ꯆꯥꯔꯦꯀꯣ꯫ ꯅꯣꯏ ꯄꯤꯛꯆꯔꯗ ꯌꯦꯡꯉꯨꯀꯣ, ꯁꯨꯃꯥꯏꯅ ꯂꯩꯔꯦ꯫ ꯑꯗꯨꯅ ꯁꯤꯒꯤ ꯂꯤꯡ ꯑꯞ ꯂꯩꯕ ꯀꯣ, ꯐꯨꯗ ꯆꯦꯟ ꯑꯃ ꯁꯨꯃꯥꯏꯅ ꯂꯤꯡ ꯑꯞ ꯂꯩꯔꯒ ꯕ꯭ꯔꯥꯟꯁ ꯃꯌꯥꯝ ꯍꯥꯏꯗꯤ ꯐꯣꯝ ꯇꯧꯔꯒ ꯂꯩꯕꯁꯦ, ꯁꯤꯅ ꯑꯩꯈꯣꯏ ꯐꯨꯗ ꯋꯦꯕ ꯍꯥꯏꯔꯒꯅꯤꯕ꯫ ꯅꯦꯛꯁ ꯗꯥꯏꯒ꯭ꯔꯥꯝꯗ ꯑꯃꯨꯛ ꯌꯦꯡꯉꯣꯀꯣ, ꯁꯤꯗꯅ ꯈꯔ ꯁꯤꯝꯄ꯭ꯂꯤꯐꯥꯏꯠ ꯑꯣꯏꯔꯦ꯫ ꯁꯣ, ꯑꯍꯥꯟꯕꯗ ꯑꯩꯈꯣꯏꯅ ꯀꯣꯔꯟꯁꯦꯀꯣ, ꯍꯥꯏꯕꯗꯤ ꯄ꯭ꯂꯥꯟꯠ ꯑꯃ ꯍꯦꯛꯇ ꯂꯧꯔꯣꯅꯦꯀꯣ꯫ ꯀꯣꯔꯟꯁꯦ ꯃꯁꯤ ꯒ꯭ꯔꯥꯁꯍꯣꯄꯔꯅ ꯆꯥꯔꯦ꯫ ꯒ꯭ꯔꯥꯁꯍꯣꯄꯔꯁꯦ ꯀꯅꯥꯅ ꯆꯥꯔꯦ? ꯑꯅꯤꯅ ꯆꯥꯔꯦꯀꯣ꯫ ꯍꯥꯏꯕꯗꯤ ꯔꯦꯠꯅꯦ, ꯐ꯭ꯔꯣꯛꯅꯦ, ꯃꯕꯥꯅꯤꯅ ꯑꯃꯨꯛ ꯆꯥꯕꯤꯔꯦ꯫ ꯑꯗꯩ ꯐ꯭ꯔꯣꯛꯁꯦ ꯑꯃꯨꯛ ꯀꯅꯥꯅ ꯃꯌꯥꯝ ꯆꯥꯏꯅꯣ ꯌꯦꯡꯉꯣ꯫ ꯐ꯭ꯔꯣꯛꯁꯦ ꯑꯃꯨꯛ ꯏꯒꯜꯅ ꯑꯃꯨꯛ ꯆꯥꯔꯦ, ꯅꯠꯇ꯭ꯔꯥ? ꯑꯦꯔꯣꯗ ꯑꯃꯨꯛ ꯌꯦꯡꯉꯨꯀꯣ꯫ ꯑꯗꯒꯤꯗꯤ ꯑꯃꯨꯛ ꯐ꯭ꯔꯣꯛꯁꯦ ꯁ꯭ꯅꯦꯛꯅ ꯑꯃꯨꯛ ꯆꯥꯔꯦ, ꯁꯨꯃꯥꯏꯅ ꯂꯩꯔꯦ꯫ ꯑꯗꯒꯤ ꯐ꯭ꯔꯣꯛꯅ ꯆꯥꯔꯤꯁꯦ, ꯍꯥꯏꯕꯗꯤ ꯐ꯭ꯔꯣꯛ it's ꯀꯣ, ꯐ꯭ꯔꯣꯛ it's butterfly, ꯅꯠꯇ꯭ꯔꯥ? ꯐ꯭ꯔꯨꯠ ꯐ꯭ꯂꯥꯏ, ꯗ꯭ꯔꯦꯒꯟ ꯐ꯭ꯂꯥꯏ, ꯇꯤꯟ ꯀꯥꯡ ꯃꯌꯥꯝꯁꯦ ꯐ꯭ꯔꯣꯛꯁꯅ ꯑꯃꯨꯛ ꯆꯥꯔꯦꯕ, ꯅꯠꯇ꯭ꯔꯥ? ꯑꯗꯨꯅ ꯍꯥꯏꯕꯗꯤ ꯐ꯭ꯔꯣꯛ ꯏꯠꯁꯅ ꯃꯥꯅ ꯆꯥꯔꯤꯕ ꯄꯣꯠꯇꯨꯅ ꯑꯩꯈꯣꯏꯅ ꯑꯃꯨꯛ ꯄ꯭ꯔꯦ ꯑꯃꯨꯛ, ꯍꯥꯏꯗꯤ ꯃꯥꯅ ꯆꯥꯔꯤꯕ ꯄꯣꯠꯁꯦ ꯁꯤꯅ ꯑꯃꯨꯛ ꯑꯩꯈꯣꯏꯅ ꯃꯥꯒꯤ ꯄ꯭ꯔꯦ ꯑꯃꯨꯛ ꯍꯥꯏ, ꯍꯥꯏꯗꯤ ꯃꯥꯒꯤ ꯄ꯭ꯔꯦꯅꯦꯕ꯫ ꯑꯗꯨꯒ ꯐ꯭ꯔꯣꯛꯁꯦ ꯑꯃꯨꯛ ꯀꯅꯥꯒꯤ ꯄ꯭ꯔꯦ ꯑꯃꯨꯛ ꯑꯣꯏꯔꯦ? ꯍꯥꯏꯗꯤ ꯐ꯭ꯔꯣꯛꯁꯦ ꯀꯅꯥꯅ ꯑꯃꯨꯛ ꯆꯥꯕꯤꯔꯦ ꯍꯥꯏꯔꯀꯥꯟꯗ ꯏꯒꯜꯅꯦ, ꯑꯗꯒꯤ ꯁ꯭ꯅꯦꯛꯅ ꯑꯃꯨꯛ ꯆꯥꯕꯤꯔꯦꯗꯅ, ꯃꯁꯤꯗ ꯑꯃꯨꯛ ꯐ꯭ꯔꯣꯛꯁꯦ ꯑꯃꯨꯛ ꯄ꯭ꯔꯦ ꯑꯃꯨꯛ ꯑꯣꯏꯔꯦꯕ꯫ ꯌꯥꯔꯦꯀꯣ? ꯑꯗ ꯉꯁꯥꯏꯅ ꯒ꯭ꯔꯥꯁꯍꯣꯄꯔꯅꯦ, ꯕꯇꯔꯐ꯭ꯂꯥꯏꯅꯦ, ꯗ꯭ꯔꯦꯒꯟ ꯐ꯭ꯂꯥꯏꯅꯦ ꯄꯨꯝꯅꯃꯛꯁꯦ ꯐ꯭ꯔꯣꯛꯀꯤ ꯆꯤꯟꯖꯥꯛ ꯑꯣꯏꯔꯝꯕꯗꯣ, ꯐ꯭ꯔꯣꯛ ꯃꯁꯥꯃꯛꯁꯦ ꯑꯃꯨꯛ ꯀꯅꯥꯒꯤ ꯆꯤꯟꯖꯥꯛ ꯑꯣꯏꯔꯦ ꯍꯥꯏ ꯀꯥꯟꯗ ꯏꯒꯜꯅꯦ, ꯁ꯭ꯅꯦꯛꯅꯦ ꯁꯨꯃꯥꯏꯅ ꯑꯣꯏꯔꯦꯗꯅ꯫ ꯑꯗꯨꯃꯥꯏꯅ ꯂꯤꯡꯀꯤꯡ ꯑꯃ ꯂꯩꯗꯅꯀꯣ꯫ ꯁꯤꯁꯦ ꯐꯨꯗ ꯋꯦꯕꯁꯤꯡ, ꯐꯨꯗ ꯋꯦꯕ ꯍꯥꯏꯕꯗꯤ ꯐꯨꯗ ꯆꯦꯟ ꯃꯌꯥꯝꯗ ꯂꯤꯡ ꯑꯞ ꯇꯧꯕ ꯀꯣ, ꯂꯤꯡꯀꯤꯡ ꯑꯃ ꯂꯩꯕ, ꯁꯤꯒꯤꯁꯦ ꯑꯩꯈꯣꯏꯅ ꯐꯨꯗ ꯋꯦꯕ ꯍꯥꯏꯒꯅꯦꯕ, ꯕ꯭ꯔꯥꯟꯁ ꯁꯨꯃꯥꯏꯅ ꯂꯩꯕꯁꯦ ꯀꯣ꯫ ꯑꯗ ꯅꯦꯛꯁꯇ ꯑꯣꯖꯣꯟ ꯍꯥꯏꯕꯁꯤ, it is a deadly poisonous gas ꯀꯣ, when present at the ground level꯫ ꯑꯩꯈꯣꯏ ꯁ꯭ꯋꯥꯏꯗ ꯑꯩꯈꯣꯏꯒꯤ ꯑꯦꯠꯃꯣꯁꯐꯤꯌꯔꯒꯤ ꯃꯈꯥꯗꯀꯣ, ꯁꯨꯝ ꯑꯣꯖꯣꯟꯁꯦ ꯁꯨꯝ ꯊꯣꯛꯂꯛꯑꯒꯗꯤ ꯑꯣꯖꯣꯟ ꯍꯥꯏꯕꯁꯤꯅ ꯑꯩꯈꯣꯏꯗ ꯂꯥꯏꯅꯥ ꯄꯣꯛꯍꯟꯕ ꯉꯝꯃꯦꯕ꯫ ꯗꯦꯗꯂꯤ ꯄꯣꯏꯖꯅꯁ ꯒ꯭ꯌꯥꯁ ꯍꯥꯏꯕꯅꯦꯕ꯫ ꯑꯩꯈꯣꯏ ꯍꯥꯏꯔꯕꯗ ꯑꯥꯁꯃꯥꯒꯨꯝꯕ ꯅꯥꯍꯟꯕ ꯌꯥꯏ, ꯕ꯭ꯔꯣꯟꯀꯥꯏꯇꯤꯁ ꯅꯥꯍꯟꯕ ꯌꯥꯏꯀꯣ꯫ ꯑꯗꯨꯅ ꯃꯁꯤ ꯑꯣꯖꯣꯟ ꯍꯥꯏꯔꯤꯕ ꯒ꯭ꯌꯥꯁꯁꯦ, if they go up higher ꯀꯣ, ꯍꯥꯏꯌꯔ, ꯑꯩꯈꯣꯏꯒꯤ ꯍꯥꯏꯌꯔ ꯂꯦꯚꯦꯜ ꯑꯦꯠꯃꯣꯁꯐꯤꯌꯔꯗ ꯆꯠꯂꯒꯗꯤ ꯃꯈꯣꯏꯅ ꯇꯧꯕ, ꯃꯈꯣꯏꯒꯤ ꯌꯥꯝꯅ ꯃꯔꯨ ꯑꯣꯏꯕ ꯑꯩꯈꯣꯏ ꯐꯪꯁꯟ ꯑꯃ ꯂꯩꯌꯦꯕꯀꯣ, ꯑꯣꯔ ꯑꯦꯁꯦꯟꯁꯤꯌꯦꯜ ꯐꯪꯁꯟ ꯑꯃ ꯂꯩꯌꯦ ꯑꯩꯈꯣꯏꯒꯤ ꯏꯟꯚꯥꯏꯔꯟꯃꯦꯟꯇ ꯃꯇꯦꯡ ꯄꯥꯡꯕ ꯀꯣ꯫ ꯃꯥꯅ when the ozone goes higher ꯀꯣ, in the atmosphere, ꯃꯈꯣꯏꯅ ꯀꯩꯗꯧꯋꯤ ꯍꯥꯏꯔꯀꯥꯟꯁꯤꯗ ꯑꯩꯈꯣꯏꯒꯤ they acts like a protective shield ꯀꯣ, from the harmful UV rays that are given out by the sun, ꯅꯠꯇ꯭ꯔꯥ? ꯁꯟ ꯔꯦꯁ ꯃꯌꯥꯝꯗ ꯌꯥꯎꯔꯤꯕ ꯑꯩꯈꯣꯏꯒꯤ UV ꯔꯦ ꯃꯌꯥꯝꯁꯦ, ꯁꯤꯁꯦ ꯑꯣꯖꯣꯟ ꯂꯦꯌꯔꯁꯤꯅ ꯄ꯭ꯔꯣꯇꯦꯛ ꯇꯧꯔꯒ ꯊꯝꯃꯦꯕ, ꯍꯥꯏꯕꯗꯤ ꯑꯩꯈꯣꯏꯒꯤ ꯑꯔꯠꯇ ꯌꯧꯍꯟꯗꯕꯤꯗ꯫ ꯀꯃꯥꯏꯅ ꯌꯧꯍꯟꯗ꯭ꯔꯤꯅꯣ ꯍꯥꯏꯔꯀꯥꯟꯗ ꯑꯣꯖꯣꯟ ꯃꯣꯂꯤꯀ꯭ꯌꯨꯜꯁꯦ ꯁꯤꯁꯤꯒ ꯑꯩꯈꯣꯏ UVꯒ ꯔꯤꯌꯦꯛꯁꯟ ꯊꯣꯛꯅꯔꯒ ꯑꯗꯨꯝ ꯊꯝꯕ ꯀꯣ꯫ ꯑꯗꯨꯗꯨꯅ ꯃꯥꯁꯦ ꯃꯈꯥ, ꯍꯥꯏꯗꯤ ꯑꯩꯈꯣꯏ ꯑꯦꯠꯃꯣꯁꯐꯤꯌꯔ ꯋꯥꯡꯃꯗ ꯃꯅꯨꯡꯗ, ꯑꯥꯔꯠ ꯃꯅꯨꯡꯗ ꯆꯪꯕꯁꯦ ꯉꯝꯍꯟꯗꯕꯅꯦꯕ꯫ ꯑꯗꯨꯕꯨ ꯍꯧꯖꯤꯛꯇꯤ ꯗꯤꯄ꯭ꯂꯤꯁꯟ ꯊꯣꯛꯑꯕꯅꯤꯅ, ꯗꯤꯄ꯭ꯂꯤꯁꯟ ꯍꯥꯏꯗꯤ ꯀꯩꯅꯣ ꯍꯥꯏꯔꯀꯥꯟꯗ ꯑꯩꯈꯣꯏꯒꯤ ꯑꯣꯖꯣꯟꯒꯤ ꯀꯟꯁꯦꯟꯇ꯭ꯔꯦꯁꯟꯁꯦ ꯍꯟꯊꯔꯛꯄ in the ozone layer, or you can say thinning of the ozone layer, ꯃꯁꯤꯕꯨ ꯑꯩꯈꯣꯏꯅ ꯑꯣꯖꯣꯟ ꯗꯤꯄ꯭ꯂꯤꯁꯟ ꯍꯥꯏꯔꯅꯤꯕꯀꯣ꯫ ꯑꯗꯨꯅ ꯑꯣꯖꯣꯟ ꯗꯤꯄ꯭ꯂꯤꯁꯟ ꯍꯥꯏꯕꯁꯦ becomes a major environmental problem ꯀꯣ, ꯑꯗꯨ ꯑꯣꯏꯔꯕꯅꯦ꯫ ꯑꯗꯨꯅ ꯑꯣꯖꯣꯟꯁꯤꯅ ꯑꯩꯈꯣꯏ ꯄ꯭ꯔꯣꯇꯦꯛꯇꯤꯞ ꯁꯤꯜ ꯑꯣꯏꯅ ꯑꯦꯛ ꯇꯧꯕꯁꯦ ꯉꯝꯃꯛꯇ꯭ꯔꯦꯕ꯫ ꯑꯗꯨꯅ ꯃꯔꯝ ꯑꯣꯏꯗꯅ UV ꯔꯦꯁꯦ ꯆꯪꯉꯛꯄꯒꯤ ꯐꯤꯕꯝꯗ, ꯍꯥꯏꯗꯤ ꯆꯪꯉꯛꯄꯁꯦ ꯑꯁꯨꯝ ꯍꯦꯟꯖꯜꯂꯛꯑꯦꯕꯀꯣ꯫ ꯁꯨꯃꯥꯏꯅ ꯂꯩꯔꯦ꯫ ꯑꯗꯨꯅ ꯑꯣꯖꯣꯟ ꯗꯤꯄ꯭ꯂꯤꯁꯟ ꯊꯣꯛꯍꯜꯂꯤꯁꯦ ꯀꯃꯥꯏꯅ ꯊꯣꯛꯏꯅꯣ ꯍꯥꯏꯔꯀꯥꯟꯁꯤꯗ, ꯑꯩꯈꯣꯏꯒꯤ ꯔꯤꯐ꯭ꯔꯤꯖꯔꯦꯟꯠ ꯑꯣꯏꯅ ꯌꯨꯁ ꯇꯧꯔꯤꯕ, ꯅꯣꯏꯒꯤ ꯔꯤꯐ꯭ꯔꯤꯖꯔꯦꯇꯔꯗ ꯏꯪꯍꯜꯂꯤꯕ, ꯀꯨꯂꯤꯡ ꯏꯐꯦꯛ ꯄꯤꯔꯤꯕ, ꯑꯩꯈꯣꯏꯒꯤ ꯔꯤꯐ꯭ꯔꯤꯖꯔꯦꯟꯠ ꯑꯣꯏꯅ ꯌꯨꯁ ꯇꯧꯔꯤꯕ ꯀ꯭ꯂꯣꯔꯣꯐ꯭ꯂꯣꯔꯣꯀꯥꯔꯕꯟ ꯍꯥꯏꯔꯤꯕ ꯀꯝꯄꯣꯅꯦꯟꯁꯦꯀꯣ, ꯃꯁꯤꯁꯤꯅ ꯀꯩꯗꯧꯔꯦ ꯍꯥꯏ ꯀꯥꯟꯁꯤꯗ, ꯑꯩꯈꯣꯏ ꯑꯣꯖꯣꯟꯒꯤ ꯂꯦꯌꯔ ꯑꯣꯏ, ꯑꯩꯈꯣꯏꯒꯤ ꯑꯦꯠꯃꯣꯁꯐꯤꯌꯔꯗ ꯌꯧꯔꯀꯥꯟꯁꯤꯗꯀꯣ, ꯑꯣꯖꯣꯟꯒꯤ layer, which are present ꯁ꯭ꯇ꯭ꯔꯦꯇꯣꯁꯐꯤꯌꯔꯒꯤ lower ꯂꯦꯌꯔꯗ ꯐꯪꯉꯤꯕ ꯑꯣꯖꯣꯟꯒꯤ ꯂꯦꯌꯔꯁꯤ ꯇꯝꯅ ꯌꯧꯔꯕ ꯀꯥꯟꯁꯤꯗ, when the chlorofluorocarbons goes up ꯀꯣ, up to the ozone layer, ꯃꯥꯅ ꯑꯗꯨ ꯌꯧꯔꯛꯄ ꯀꯥꯟꯁꯤꯗ ꯉꯁꯥꯏꯒꯤ ꯁꯟꯗꯒꯤ ꯁꯟꯒꯤ ꯔꯦ ꯃꯌꯥꯝꯗ ꯌꯥꯎꯔꯛꯄ UV raise ꯃꯌꯥꯝꯗꯣ, ꯑꯗꯨꯗꯨꯒ ꯑꯩꯈꯣꯏꯒꯤ ꯀ꯭ꯂꯣꯔꯣꯐ꯭ꯂꯣꯔꯣꯀꯥꯔꯕꯟꯁꯤꯒ ꯔꯤꯌꯦꯛ ꯇꯧꯔꯀꯥꯟꯁꯤꯗ ꯑꯩꯈꯣꯏꯒꯤ ꯀ꯭ꯂꯣꯔꯤꯟ ꯑꯦꯇꯝꯁ ꯄꯤꯊꯣꯛꯑꯦꯕꯀꯣ꯫ When the chlorofluorocarbons ꯀꯣ react with the UV rays, they will give out chlorine atoms as their products, and the chlorine atoms will again ꯀꯩꯗꯧꯔꯕ ꯍꯥꯏꯔꯀꯥꯟꯗ break the ozone molecules ꯀꯣ into oxygen molecule꯫ ꯁꯨꯃꯥꯏꯅ ꯃꯥꯅ ꯑꯣꯖꯣꯟ ꯐꯣꯝ ꯇꯧꯕ ꯉꯝꯍꯟꯗꯦꯕ ꯀꯣ꯫ ꯁꯝꯅ ꯍꯥꯏꯔꯕꯗ ꯀ꯭ꯂꯣꯔꯣꯐ꯭ꯂꯣꯔꯣꯀꯥꯔꯕꯟꯁꯤꯅ ꯃꯔꯝ ꯑꯣꯏꯗꯨꯅ ꯑꯩꯈꯣꯏꯒꯤ ꯑꯣꯖꯣꯟꯁꯦ ꯐꯣꯝ ꯇꯧꯕ ꯉꯝꯍꯟꯗ꯭ꯔꯦꯕ꯫ ꯑꯗꯨꯅ ꯉꯝꯍꯟꯗ꯭ꯔꯕꯅꯤꯅ there is depletion of the ozone layer꯫ ꯑꯩꯈꯣꯏ ꯄꯤꯛꯆꯔꯗ ꯌꯦꯡꯉꯣꯀꯣ, ꯌꯦꯡꯉꯣ, ꯑꯩꯈꯣꯏꯒꯤ ꯔꯤꯐ꯭ꯔꯤꯖꯔꯦꯟꯠ ꯑꯣꯏ ꯑꯦꯔꯣꯁꯣꯜꯗ ꯌꯥꯎꯔꯤꯕ ꯑꯩꯈꯣꯏꯒꯤ ꯄ꯭ꯔꯣꯄꯦꯂꯦꯟꯠ ꯑꯣꯏꯅ ꯌꯨꯁ ꯇꯧꯔꯤꯕꯀꯣ, ꯃꯁꯤ ꯃꯌꯥꯝꯁꯤꯅ ꯑꯗꯩ ꯑꯩꯈꯣꯏꯅ when they go up higher to the ozone layer, they will react with the UV rays present in the sunlight, or you can sun, I mean sun rays ꯌꯥꯎꯔꯛꯏꯕ UV rays ꯃꯌꯥꯝꯗꯨꯒ ꯔꯤꯌꯦꯛ ꯇꯧꯔꯀꯥꯟꯗ ꯑꯣꯖꯣꯟ ꯃꯣꯂꯤꯀ꯭ꯌꯨꯜꯁꯤꯡꯁꯦ ꯕ꯭ꯔꯦꯛ ꯗꯥꯎꯟ ꯇꯧꯔꯀꯥꯟꯗ ꯀꯩꯗꯧꯔꯦ? ꯑꯣꯖꯣꯟ, ꯍꯥꯏꯗꯤ ꯑꯣꯛꯁꯤꯖꯦꯟ ꯃꯣꯂꯤꯀ꯭ꯌꯨꯜ ꯑꯣꯏꯅ ꯐꯣꯝ ꯇꯧꯔꯦꯕ꯫ ꯑꯣꯖꯣꯟ ꯍꯥꯏꯕꯁꯤ ꯑꯣꯛꯁꯤꯖꯦꯟ ꯑꯦꯇꯝ ꯊ꯭ꯔꯤ ꯌꯥꯎꯋꯤꯗꯅꯀꯣ, ꯑꯣꯛꯁꯤꯖꯦꯟ ꯊ꯭ꯔꯤ ꯌꯥꯎꯕꯗꯣ, ꯑꯍꯨꯝ ꯌꯥꯎꯕꯁꯦ, ꯃꯁꯤꯁꯦ ꯀ꯭ꯂꯣꯔꯤꯟꯗꯨꯅ ꯕ꯭ꯔꯦꯛ ꯇꯧꯋꯦꯕ, ꯑꯣꯖꯣꯟ ꯁꯦꯝꯕ ꯉꯝꯍꯟꯗ꯭ꯔꯦꯕ꯫ ꯑꯗꯨꯗꯨꯅ ꯃꯔꯝ ꯑꯣꯏꯗꯅ ꯑꯣꯖꯣꯟ ꯗꯤꯄ꯭ꯂꯤꯁꯟ ꯊꯣꯛꯑꯦ꯫ ꯑꯗꯨꯅ ꯑꯣꯖꯣꯟ ꯗꯤꯄ꯭ꯂꯤꯁꯟ ꯊꯣꯛꯑꯕꯅꯤꯅ thinning of the ozone layer ꯑꯣꯏꯔꯕꯅꯤ꯫ ꯉꯁꯥꯏꯒꯤ UV ꯔꯦꯗꯣ ꯐꯤꯜꯇꯔ ꯇꯧꯔꯒ ꯊꯝꯒꯗꯕꯗꯣ ꯉꯝꯗ꯭ꯔꯦꯕ꯫ They reach the earth surface, ꯑꯩꯈꯣꯏ ꯄ꯭ꯔꯤꯊꯤꯕꯤ ꯇꯝꯅ UV ꯔꯦꯁꯇꯣ ꯐꯥꯎꯔꯛꯑꯦꯕ꯫ ꯑꯗꯨꯅ UV ꯔꯦꯁꯇꯣ ꯂꯥꯛꯑꯕꯅꯤꯅ ꯀꯣ, ꯑꯩꯈꯣꯏ ꯍꯧꯖꯤꯛ effects of UV, I mean, effects of ozone depletionꯁꯦ ꯍꯥꯟꯅ ꯁꯤꯒꯤ ꯍꯦꯗꯤꯡꯁꯦ ꯇꯧꯔꯒ ꯌꯦꯡꯉꯁꯦꯕ, ꯀꯔꯤ ꯀꯔꯤ ꯊꯣꯛꯍꯜꯂꯒꯦ ꯍꯥꯏꯕꯗꯣ ꯀꯣ꯫ ꯑꯗꯨꯅ ꯑꯩꯈꯣꯏꯅ ꯉꯁꯥꯏꯒꯤ ꯑꯣꯖꯣꯟ ꯗꯤꯄ꯭ꯂꯤꯁꯟ ꯊꯣꯛꯄꯗꯨꯅ ꯃꯔꯝ ꯑꯣꯏꯗꯅ it allows the entry of the UV ray ꯀꯣ, harmful UV, harmful ultraviolet radiation to reach the earth surface ꯍꯥꯏꯔꯦꯀꯣ꯫ ꯃꯁꯤ ꯌꯧꯔꯛꯑꯕꯅꯤꯅ ꯀꯩꯗꯧꯔꯦ ꯍꯥꯏꯔ ꯀꯥꯟꯗ, it may cause diseases like ꯑꯩꯈꯣꯏ ꯁꯟꯕꯔꯟ ꯀꯣ, aging, wrinkling of the skin, cataract of the eye, destruction of the proteins and mutation of genes꯫ ꯃꯁꯤ ꯃꯌꯥꯝꯁꯦ ꯑꯩꯈꯣꯏꯒꯤ ꯑꯣꯖꯣꯟ ꯗꯤꯄ꯭ꯂꯤꯁꯟꯅ ꯃꯔꯝ ꯑꯣꯏꯗꯨꯅ, UV race enter ꯇꯧꯔꯛꯄꯅ ꯃꯔꯝ ꯑꯣꯏꯗꯨꯅ ꯊꯣꯛꯍꯜꯂꯛꯏꯕ ꯑꯣꯔ ꯂꯥꯛꯏꯕ ꯀꯟꯁꯤꯀ꯭ꯋꯦꯟꯁꯦꯁ ꯃꯌꯥꯝꯅꯦꯕꯀꯣ꯫ ꯑꯗꯨꯅ ꯑꯇꯣꯞꯄ ꯑꯩꯈꯣꯏꯒꯤ ꯂꯩꯔꯤꯕ ꯄ꯭ꯂꯦꯡꯇꯟꯁ ꯀꯣ, ꯑꯦꯀ꯭ꯋꯥꯇꯤꯛ ꯁꯤꯁꯇꯦꯝꯗ ꯐꯪꯕ ꯄ꯭ꯂꯦꯡꯇꯟꯁ ꯃꯌꯥꯝꯁꯤꯁꯨ, or can say small organisms ꯀꯣ, small organisms present in the sea, present in the lakes, ꯃꯈꯣꯏꯗꯁꯨ ꯌꯥꯝ ꯐꯖꯅ ꯁꯣꯛꯍꯜꯂꯦ꯫ ꯑꯗꯨꯒ ꯑꯩꯈꯣꯏꯒꯤ ꯚꯦꯖꯤꯇꯦꯁꯟ, ꯑꯩꯈꯣꯏ ꯄ꯭ꯂꯥꯟꯠꯁꯤꯡꯗꯨꯁꯨ UV race ꯃꯌꯥꯝꯅ ꯍꯥꯏꯗꯤ ꯌꯧꯔꯛꯄꯗꯨꯅ ꯃꯔꯝ ꯑꯣꯏꯗꯅ ꯃꯈꯣꯏꯗꯁꯨ ꯁꯣꯛꯍꯜꯂꯦ, ꯃ꯭ꯌꯨꯇꯦꯁꯟ ꯊꯣꯛꯍꯜꯂꯦ, ꯅꯠꯇ꯭ꯔꯥ? ꯉꯁꯥꯏ ꯗꯤꯁꯇ꯭ꯔꯛꯁꯟ ꯑꯣꯐ ꯄ꯭ꯔꯣꯇꯤꯟꯁ ꯀꯥꯏꯅ ꯍꯥꯏꯔꯤꯕꯗꯣꯀꯣ, ꯑꯗꯨ ꯃꯌꯥꯝꯁꯦ ꯊꯣꯛꯍꯟꯕꯅ ꯃꯔꯝ ꯑꯣꯏꯗꯅ ꯏꯚꯟ ꯐꯨꯗ ꯆꯦꯟꯗꯐꯥꯎꯗ ꯑꯩꯈꯣꯏꯅ ꯏꯐꯦꯛ ꯂꯩꯌꯦꯕꯀꯣ꯫ ꯁꯤꯃ ꯂꯩꯔꯦ꯫ ꯁꯣ ꯑꯩꯈꯣꯏꯅ ꯍꯧꯖꯤꯛ ꯃꯤꯑꯣꯏꯕꯅ ꯇꯧꯔꯤꯕ ꯑꯦꯛꯇꯤꯚꯤꯇꯤꯁ ꯃꯌꯥꯝꯗꯨꯒꯤ ꯃꯇꯨꯡ ꯏꯟꯅ ꯏꯟꯚꯥꯏꯔꯟꯃꯦꯟꯇꯦꯜ ꯆꯦꯟꯖꯅ ꯃꯌꯥꯝ ꯂꯥꯛꯍꯜꯂꯦ ꯈꯪꯉꯤꯀꯣ꯫ ꯑꯗꯩ ꯀ꯭ꯂꯥꯏꯃꯦꯠ ꯆꯦꯟꯖ ꯂꯥꯛꯍꯟꯕ, ꯑꯗꯒꯤ ꯒ꯭ꯂꯣꯕꯦꯜ ꯋꯥꯔꯃꯤꯡ ꯂꯥꯛꯍꯟꯕ, ꯅꯠꯇ꯭ꯔꯥ? ꯁꯤꯒꯨꯝꯕ ꯃꯌꯥꯝꯁꯤ ꯂꯥꯛꯄꯁꯤꯅ ꯃꯔꯝ ꯑꯣꯏꯗꯅ ꯑꯩꯈꯣꯏ ꯏꯟꯚꯥꯏꯔꯟꯃꯦꯟꯁꯤꯗ ꯊ꯭ꯔꯦꯠ ꯄꯤꯔꯦꯕꯀꯣ꯫ ꯑꯦꯟꯚꯥꯏꯔꯟꯃꯦꯟꯠꯀꯤ ꯂꯩꯖꯔꯤꯕ ꯃꯥꯒꯤ ꯅꯦꯆꯔꯦꯜ ꯏꯀꯣꯁꯤꯁꯇꯦꯝꯁꯤꯗ ꯍ꯭ꯌꯨꯃꯦꯟ ꯑꯦꯛꯇꯤꯚꯤꯇꯤꯁ ꯃꯌꯥꯝꯅ ꯊ꯭ꯔꯦꯠ ꯄꯤꯔꯦ꯫ ꯑꯗꯨꯅ we are a part of our environment, ꯑꯩꯈꯣꯏꯁꯨ ꯑꯦꯟꯚꯥꯏꯔꯟꯃꯦꯟꯠꯀꯤ ꯁꯔꯨꯛ ꯑꯃꯅꯤꯅꯀꯣ꯫ ꯑꯗꯨꯅ we need to save our environment, we need to, ꯀꯩ ꯍꯥꯏꯇꯥꯔꯦ, ꯃꯥꯅ ꯑꯩꯈꯣꯏꯗ ꯄꯤꯕꯤꯔꯤꯕ ꯅꯦꯆꯔꯦꯜ ꯔꯤꯁꯣꯔꯁꯦꯁ ꯃꯌꯥꯝ ꯑꯩꯈꯣꯏꯅ ꯇꯧꯕꯤꯃꯜ ꯈꯪꯕ ꯎꯠꯄ ꯗꯔꯀꯥꯔ ꯇꯥꯏꯅ, ꯅꯠꯇ꯭ꯔꯥ? So we need to check our activities, ꯑꯩꯈꯣꯏ ꯑꯦꯛꯇꯤꯚꯤꯇꯤꯁ ꯃꯌꯥꯝꯁꯦ ꯑꯩꯈꯣꯏꯅ ꯆꯦꯛ ꯇꯧꯖꯕ ꯗꯔꯀꯥꯔ ꯇꯥꯏꯌꯦꯕ꯫ ꯑꯗꯨꯅ ꯑꯩꯈꯣꯏ we should remember reuse, recycle and reduce, ꯅꯠꯇ꯭ꯔꯥ? ꯔꯤꯗ꯭ꯌꯨꯁ, ꯔꯤꯌꯨꯁ ꯑꯦꯟ ꯔꯤꯁꯥꯏꯀꯜ꯫ ꯑꯩꯈꯣꯏꯅ ꯌꯥꯔꯤꯃꯈꯩ ꯑꯩꯈꯣꯏꯅ ꯌꯨꯁ ꯇꯧꯔꯤꯕ ꯄꯣꯠꯂꯝ ꯑꯣꯔ ꯑꯩꯈꯣꯏꯅ ꯂꯧꯊꯣꯛꯏꯕ ꯀꯣ, ꯑꯩꯈꯣꯏꯅ ꯁꯤꯖꯤꯟꯅꯔꯤꯕ ꯄꯣꯠꯂꯝꯁꯤꯡꯁꯤ ꯌꯥꯔꯤꯈꯩ ꯔꯤꯗ꯭ꯌꯨꯁ ꯇꯧꯕꯤꯕ, ꯍꯥꯏꯕꯗꯤ ꯇꯨ the minimal level ꯀꯣ, ꯑꯩꯈꯣꯏꯅ ꯇꯧꯗꯕ ꯌꯥꯗꯕ ꯀꯣ, ꯃꯁꯤ ꯃꯌꯥꯝꯁꯦ ꯑꯩꯈꯣꯏꯅ ꯑꯗꯨꯝ ꯔꯤꯗ꯭ꯌꯨꯁ ꯇꯧꯕꯤꯕ, ꯑꯗꯒꯤ ꯔꯤꯗ꯭ꯌꯨꯁ ꯇꯧꯔ ꯃꯇꯨꯡꯗ ꯑꯩꯈꯣꯏꯅ ꯔꯤꯁꯥꯏꯀꯜ ꯇꯧꯕ ꯌꯥꯕꯈꯩ ꯔꯤꯁꯥꯏꯀꯜ ꯇꯧꯕꯤꯕ꯫ ꯑꯗꯨꯀꯥꯟꯗ ꯅꯦꯛꯁꯇꯅ ꯑꯩꯈꯣꯏꯅ ꯀꯩꯗꯧꯔꯦ ꯍꯥꯏꯔꯀꯥꯟꯗ, ꯔꯤꯁꯥꯏꯀꯜ ꯇꯧꯕ ꯌꯥꯕꯈꯩ ꯇꯧꯕꯤꯈ꯭ꯔꯦ, ꯑꯗꯨꯒ ꯔꯤꯌꯨꯁ ꯇꯧꯕ ꯌꯥꯕꯈꯩ ꯇꯧꯕꯤꯔꯦ꯫ ꯑꯩꯈꯣꯏꯅ ꯍꯧꯖꯤꯛ ꯑꯦꯛꯖꯥꯝꯄꯜ ꯑꯣꯏꯅ ꯋꯥꯇꯔꯁꯤ ꯂꯧꯔꯁꯤꯀꯣ꯫ ꯋꯥꯇꯔꯁꯦ, it is a very important ꯀꯣ, ꯀꯝꯄꯣꯅꯦꯟꯠ ꯐꯣꯔ ꯑꯋꯥꯔ ꯁꯔꯚꯥꯏꯕꯦꯜ, ꯅꯠꯇ꯭ꯔꯥ? ꯋꯥꯇꯔꯁꯤ ꯑꯩꯈꯣꯏꯅ ꯂꯤꯛꯅ ꯐꯖꯅ ꯃꯒꯨꯟ ꯂꯩꯅ ꯍꯥꯏꯇꯥꯔꯦꯀꯣ, ꯁꯤꯖꯤꯟꯅꯕꯤꯕ, ꯑꯗꯨꯒ ꯃꯍꯥꯛꯁꯦ ꯑꯃꯨꯛ ꯔꯤꯌꯨꯁ ꯇꯧꯕ ꯌꯥꯕꯈꯩ ꯇꯧꯕꯤꯕ꯫ ꯍꯥꯏꯕꯗꯤ ꯑꯩꯈꯣꯏꯅ ꯑꯦꯛꯖꯥꯝꯄꯜ ꯅꯈꯣꯏ ꯃꯌꯥꯝ ꯊꯦꯡꯅꯔꯝꯃꯅꯤ, ꯑꯩꯈꯣꯏꯅ ꯁꯤꯖꯤꯟꯅꯕ ꯌꯥꯕ ꯍꯥꯏꯔꯒꯗꯤ ꯑꯩꯈꯣꯏꯅ ꯚꯤꯖꯤꯇꯦꯕꯜ ꯆꯥꯝꯕꯒꯤꯀꯣ, ꯃꯥꯒꯤ ꯃꯆꯨꯝ ꯃꯌꯥꯝꯁꯦ ꯑꯩꯈꯣꯏꯅ ꯄ꯭ꯂꯥꯟꯇ ꯍꯩꯖꯤꯟꯕꯤꯕ ꯌꯥꯏ ꯀꯣ, ꯑꯗꯩ ꯍꯩꯖꯤꯟꯕꯤꯕ ꯌꯥꯏꯗꯅꯀꯣ꯫ ꯑꯗꯨꯒ ꯃꯥꯒꯤ ꯋꯥꯇꯔꯤꯡ ꯑꯣꯐ the ꯄ꯭ꯂꯥꯟꯁꯨ ꯇꯧꯕꯤꯔꯅꯤꯗꯅ꯫ ꯑꯗꯨꯒ ꯅꯦꯛꯁꯇ ꯑꯩꯈꯣꯏꯅ ꯔꯤꯁꯥꯏꯀꯜ ꯇꯧꯕꯒꯤ ꯄ꯭ꯔꯣꯁꯦꯁꯇꯣ ꯑꯃꯨꯛ ꯇꯧꯕꯤꯒꯗꯕ, ꯅꯠꯇ꯭ꯔꯥ? ꯍꯥꯏꯕꯗꯤ ꯑꯩꯈꯣꯏꯅ ꯌꯨꯁ ꯇꯧꯔꯤꯕ ꯄꯦꯄꯔ ꯃꯌꯥꯝꯁꯦ, paper comes from the wood, ꯅꯠꯇ꯭ꯔꯥ? ꯁꯤꯒꯨꯝꯕ ꯃꯌꯥꯝꯁꯦ ꯑꯩꯈꯣꯏꯅ ꯋꯨꯗꯇꯣ ꯀꯃꯥꯏꯅ ꯂꯥꯛꯏꯅꯣ? ꯗꯤꯐꯣꯔꯦꯁꯇꯦꯁꯟ ꯇꯧꯔꯤꯅꯦꯕ꯫ ꯑꯗꯨꯅ ꯑꯩꯈꯣꯏꯅ ꯗꯤꯐꯣꯔꯦꯁꯇꯦꯁꯟ ꯇꯧꯕꯒꯤ ꯏꯐꯦꯛꯁ ꯃꯌꯥꯝꯁꯨ ꯅꯈꯣꯏ ꯈꯪꯉꯤꯗꯅ꯫ ꯑꯗꯨꯅ ꯁꯤꯒꯨꯝꯕ ꯃꯌꯥꯝꯁꯦ ꯊꯣꯛꯇꯅꯕꯒꯤꯗꯃꯛꯇ ꯄꯦꯄꯔ ꯌꯥꯔꯤꯈꯩ ꯔꯤꯌꯨꯁ ꯑꯦꯟ ꯔꯤꯁꯥꯏꯀꯜ ꯇꯧꯕꯤꯕꯀꯣ꯫ ꯑꯁꯨꯃꯥꯏꯅ ꯑꯩꯈꯣꯏꯅ, ꯅꯣꯏꯅ ꯂꯥꯏꯔꯤꯛ ꯇꯝꯕꯁꯤꯗ ꯂꯥꯏꯔꯤꯛꯇꯨꯗ ꯄꯤꯔꯤꯕ ꯅꯣꯂꯦꯖ ꯃꯌꯥꯝꯁꯦ ꯅꯪ ꯂꯧꯁꯤꯜꯂꯒ ꯅꯣꯏꯅ ꯄꯥꯟꯁꯤꯟꯕꯤꯌꯣꯕ ꯀꯣ꯫ ꯁꯨꯃꯥꯏꯅ ꯂꯩꯔꯦ꯫ ꯑꯗꯨꯅ ꯑꯩꯈꯣꯏꯅ ꯍꯧꯖꯤꯛ ꯀꯣꯏꯁꯟ ꯑꯃ ꯑꯩꯅ ꯍꯥꯏꯐꯦꯠ ꯍꯪꯉꯛꯀꯦ, ꯅꯣꯏ ꯈꯪꯕ ꯉꯝꯕ꯭ꯔꯥ ꯌꯦꯡꯉꯨꯀꯣ꯫ What will happen if one of the organism is removed from the food chain or food web? ꯉꯁꯥꯏꯒꯤ ꯐꯨꯗ ꯆꯦꯟ ꯀꯣ, ꯐꯨꯗ ꯋꯦꯕ ꯂꯩꯈꯤꯕꯗꯣ, ꯑꯗꯨꯗꯩ ꯑꯣꯔꯒꯥꯅꯤꯖꯝ ꯑꯃ ꯂꯧꯊꯣꯛꯑꯣꯕ꯫ ꯑꯗꯨꯀꯥꯟꯗ ꯀꯔꯤ ꯊꯣꯛꯂꯛꯄ ꯌꯥꯒꯦꯕ? ꯁꯦ, ꯉꯁꯥꯏ ꯐ꯭ꯔꯣꯛꯇꯣ ꯍꯥꯏꯔꯦꯀꯣ, ꯐ꯭ꯔꯣꯛꯁ ꯂꯧꯊꯣꯛꯈ꯭ꯔꯣ, ꯑꯗꯨꯗꯤ ꯀꯩ ꯊꯣꯛꯂꯛꯄ ꯌꯥꯔꯦ? ꯐ꯭ꯔꯣꯛꯁꯤꯅ ꯆꯥꯔꯤꯕ ꯒ꯭ꯔꯥꯁꯍꯣꯄꯔ ꯀꯣ, ꯒ꯭ꯔꯥꯁꯍꯣꯄꯔꯁꯤꯒꯤ ꯃꯁꯤꯡ ꯍꯦꯟꯒꯠꯂꯛꯑꯅꯤ꯫ ꯑꯣꯕꯚꯤꯌꯁꯂꯤ, ꯕꯤꯀꯣꯁ ꯃꯥꯕꯨ ꯆꯥꯕꯤꯅꯕ ꯂꯩꯇ꯭ꯔꯕꯅꯤꯅ ꯃꯥꯁꯦ ꯑꯗꯨꯝ ꯍꯦꯟꯒꯠ ꯇꯥꯕꯅꯦꯕ꯫ ꯒ꯭ꯔꯥꯁꯍꯣꯄꯔ ꯍꯦꯟꯒꯠꯂꯗꯤ ꯀꯩꯗꯧꯔꯅꯤ? They will create, ꯒ꯭ꯔꯥꯁꯍꯣꯄꯔꯁꯤꯅ ꯀꯩ ꯆꯥꯏ? ꯀꯣꯔꯟꯁ ꯀꯣ, ꯑꯩꯈꯣꯏꯒꯤ ꯏꯚꯟ ꯄꯦꯗꯤ ꯀꯣ, ꯁꯤꯒꯨꯝꯕ ꯃꯌꯥꯝꯁꯦ ꯆꯥꯕꯅꯤꯅ ꯃꯈꯣꯏꯅ ꯑꯃꯨꯛ ꯒ꯭ꯔꯥꯁꯍꯣꯄꯔ ꯃꯌꯥꯝꯗꯣ ꯂꯩꯔꯕꯅꯤꯅ ꯃꯈꯣꯏꯅ ꯑꯃꯨꯛ ꯉꯁꯥꯏ ꯑꯩꯈꯣꯏꯒꯤ ꯀ꯭ꯔꯣꯞꯁ ꯃꯌꯥꯝꯁꯤꯗ ꯆꯥꯊꯣꯔꯛꯑꯅꯤ꯫ ꯑꯗꯨꯑꯣꯏꯗꯤ it will later affect ꯀꯣ, ꯐꯨꯗ ꯑꯒꯦꯟ꯫ ꯁꯨꯃꯥꯏꯅ ꯂꯩꯗꯅꯀꯣ꯫ ꯑꯗꯨꯅ ꯏꯟꯇꯔꯂꯤꯡꯛ ꯑꯣꯏꯌꯦꯕ꯫ ꯀꯝꯄꯣꯅꯦꯟ ꯑꯃ ꯍꯦꯛꯇ ꯂꯧꯊꯣꯛꯄꯗ ꯃꯥꯒꯤ ꯂꯤꯡꯛ ꯑꯞꯇ ꯂꯩꯕꯅꯤꯅ ꯃꯔꯤ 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 ꯑꯗꯨꯝ ꯑꯩꯈꯣꯏ ꯗꯤꯁꯇ꯭ꯔꯛꯁꯟ ꯂꯥꯛꯑꯦꯕꯀꯣ꯫ ꯑꯗꯨꯅ ꯁꯣ, ꯅꯈꯣꯏꯅ ꯑꯩꯅ ꯉꯁꯤꯒꯤ ꯄꯤꯔꯤꯕ ꯂꯦꯛꯆꯔꯁꯤꯗ ꯑꯩꯅ ꯑꯩꯈꯣꯏ ꯏꯟꯚꯥꯏꯔꯟꯃꯦꯟꯒꯤ ꯃꯔꯝꯗ ꯈꯔ ꯈꯪꯉꯝꯃꯅꯤꯅ ꯊꯥꯖꯩ꯫ So let's conclude our topic today. ꯂꯣꯏꯁꯤꯜꯂꯁꯤꯀꯣ꯫